ꯄꯥꯎꯆꯦꯗ ꯌꯨꯝꯐꯝ ꯑꯣꯏꯕ ꯃꯔꯨꯑꯣꯏꯕ ꯄꯥꯎ ꯈꯔ ꯑꯞꯗꯦꯠ ꯇꯧꯖꯔꯤ꯫ STDCMꯒꯤ ꯗꯤꯃꯥꯟ ꯇꯥꯕꯤꯗ꯭ꯔꯕꯗꯤ ꯋꯥꯀꯠ ꯃꯤꯐꯝꯗ ꯅꯠꯇꯅ ꯑꯇꯣꯞꯄ ꯈꯣꯡꯖꯪ ꯀꯌꯥꯁꯨ ꯆꯪꯁꯤꯜꯂꯒꯅꯤ, ꯀꯃꯤꯇꯤ꯫ ꯁꯦꯗꯨꯜ ꯇ꯭ꯔꯥꯏꯕ ꯗꯤꯃꯥꯟ ꯀꯃꯤꯇꯤ ꯃꯅꯤꯄꯨꯔꯒꯤ ꯁꯦꯀ꯭ꯔꯦꯇꯔꯤ K ꯚꯣꯒꯦꯟꯗ꯭ꯔꯖꯤꯠꯅ ꯍꯥꯏꯈ꯭ꯔꯦ ꯃꯗꯨꯗꯤ ꯃꯅꯤꯄꯨꯔꯒꯤ ꯌꯦꯜꯍꯧ ꯐꯨꯔꯨꯞ ꯑꯃ ꯑꯣꯏꯔꯤꯕ ꯃꯩꯇꯩꯕꯨ ꯏꯟꯗꯤꯌꯟ ꯀꯟꯁꯇꯤꯇ꯭ꯌꯨꯑꯦꯟꯁꯤꯒꯤ ꯃꯈꯥꯗ ST list ꯌꯥꯎꯍꯟꯗꯨꯅ ꯌꯦꯜꯍꯧ ꯃꯤꯁꯤꯡꯕꯨ ꯉꯥꯛꯂꯧꯄꯤꯌꯨ ꯍꯥꯏꯗꯨꯅ ꯆꯪꯁꯤꯜꯂꯛꯂꯤꯕ ꯈꯣꯡꯖꯪ ꯑꯁꯤꯗ ꯃꯅꯤꯄꯨꯔ ꯂꯩꯉꯥꯛꯅ ꯊꯕꯛꯇ ꯑꯣꯟꯊꯣꯛꯅꯅꯕ ꯍꯣꯠꯅꯗ꯭ꯔꯕꯗꯤ ꯇꯉꯥꯏ ꯐꯗꯅ ꯋꯥꯀꯠ ꯃꯤꯐꯝꯒꯤ ꯃꯊꯛꯇ ꯃꯤꯌꯥꯝꯒ ꯂꯣꯏꯅꯅ ꯑꯇꯣꯞꯄ ꯈꯣꯡꯖꯪꯁꯤꯡꯁꯨ ꯆꯪꯁꯤꯜꯂꯒꯅꯤ꯫ ꯋꯥꯐꯝ ꯑꯁꯤ ꯉꯁꯤ ꯅꯨꯡꯊꯤꯜ DM college ꯀꯦꯝꯄꯁꯇ ꯂꯩꯕ ꯏꯃꯥ ꯈꯣꯟꯊꯣꯛꯍꯟꯕꯤ ꯁꯪꯂꯦꯟꯗ ꯄꯥꯡꯊꯣꯛꯄ ꯄꯥꯎꯒꯤ ꯃꯤꯐꯝꯗ ꯃꯍꯥꯛꯅ ꯐꯣꯡꯗꯣꯛꯈꯤꯕꯅꯤ꯫ ꯃꯍꯥꯛꯅ ꯃꯈꯥ ꯇꯥꯔꯗꯨꯅ ꯃꯤꯌꯥꯝꯅ ꯈꯣꯡꯖꯪ ꯆꯪꯁꯤꯜꯂꯤꯉꯩ ꯃꯔꯛ ꯑꯁꯤꯗ ꯍꯧꯈꯤꯕ ꯁꯦꯞꯇꯦꯝꯕꯔ 6ꯇ ꯀꯦꯕꯜ ꯅꯦꯠꯋꯥꯔꯛ ꯑꯃꯒꯤ ꯗꯤꯁꯀꯁꯟ ꯑꯋꯥꯔꯒꯤ ꯄ꯭ꯔꯣꯒ꯭ꯔꯥꯝꯗ ꯃꯤꯌꯥꯝꯅ ꯁꯛ ꯈꯪꯅꯔꯕ ꯄꯕ꯭ꯂꯤꯛꯀꯤ ꯐꯝ ꯄꯥꯏꯔꯝꯕ ꯃꯤꯑꯣꯏ ꯑꯃꯅ STDCMꯕꯨ ꯃꯤꯌꯥꯝꯗ ꯂꯥꯟꯅ ꯎꯍꯟꯕ ꯌꯥꯕ ꯋꯥꯐꯝ ꯈꯔ ꯐꯣꯡꯗꯣꯛꯈꯤꯕꯗꯨ ꯌꯨꯝꯐꯝ ꯌꯥꯎꯗꯕꯅꯤ꯫ ꯃꯈꯥ ꯇꯥꯅ ꯑꯁꯤꯒꯨꯝꯕ ꯋꯥꯐꯝ ꯑꯁꯤ ꯍꯥꯏꯍꯟꯅꯤꯡꯗꯦ꯫ ꯃꯗꯨ ꯌꯦꯜꯍꯧ ꯃꯤ ꯃꯩꯇꯩꯒꯤ ꯁꯔꯚꯥꯏꯚꯦꯜꯒ ꯃꯔꯤ ꯂꯩꯅꯕ ꯏꯍꯧ ꯑꯁꯤꯕꯨ ꯃꯥꯏ ꯄꯥꯛꯇꯅꯕ ꯍꯣꯠꯅꯕ ꯂꯧꯗꯨꯅꯕ ꯁꯔꯨꯛꯁꯤꯡꯒꯤ ꯁꯔꯨꯛ ꯑꯃꯅꯤ ꯍꯥꯏꯕꯗ ꯍꯥꯏꯃꯟꯕ ꯊꯣꯛꯂꯣꯏ꯫ ꯏꯍꯧ ꯑꯁꯤꯒꯤ ꯃꯇꯥꯡꯗ ꯀꯅꯥꯒꯨꯝꯕꯅ ꯀꯣꯔꯠꯇ ꯀꯦꯁ ꯇꯧꯁꯤ ꯍꯥꯏꯕ ꯋꯥꯐꯝ ꯐꯣꯡꯗꯣꯛꯄ ꯂꯩ꯫ ꯑꯗꯨꯕꯨ ꯀꯃꯤꯇꯤꯅ ꯀꯨꯞꯅ ꯈꯟꯅꯔꯕ ꯃꯇꯨꯡꯗ ꯍꯧꯖꯤꯛꯀꯤ ꯑꯣꯏꯅꯗꯤ ꯀꯣꯔꯠꯇ ꯆꯠꯄ ꯆꯨꯝꯂꯣꯏ ꯍꯥꯏꯅ ꯆꯠꯇꯕ ꯂꯥꯛꯂꯤ꯫ ꯐꯟ ꯂꯥꯟꯅ ꯁꯤꯖꯤꯟꯅꯕꯒꯤ ꯋꯥꯐꯝ ꯑꯁꯤ ꯑꯇꯩ ꯑꯣꯔꯒꯅꯥꯏꯖꯦꯁꯟꯁꯤꯡꯗꯗꯤ ꯂꯩꯔꯝꯕ ꯌꯥꯏ, ꯑꯗꯨꯕꯨ STDCMꯗꯗꯤ ꯂꯩꯇꯦ꯫ ꯀꯃꯤꯇꯤ ꯑꯁꯤꯗ ꯃꯤꯌꯥꯝꯅ ꯁꯛ ꯈꯪꯅꯔꯕ ꯃꯁꯛ ꯅꯥꯏꯕ ꯑꯍꯜ ꯂꯃꯟ ꯀꯌꯥ ꯑꯃ ꯌꯥꯎꯔꯤ꯫ ꯂꯣꯏꯅꯅ ꯃꯇꯝ ꯃꯇꯝꯒꯤ ꯇꯥꯊꯣꯛ ꯇꯥꯁꯤꯟ ꯇꯧꯅꯗꯨꯅ ꯂꯥꯛꯂꯤ ꯍꯥꯏꯅꯁꯨ ꯐꯣꯡꯗꯣꯛꯈꯤ꯫ ꯃꯈꯥ ꯇꯥꯔꯛꯄ ꯑꯇꯣꯞꯄ ꯄꯥꯎꯗ, ꯀꯛꯆꯤꯡ ꯋꯥꯇꯔ ꯔꯤꯖꯔꯚꯔꯒꯤ ꯍꯨꯔꯥꯟꯈꯤꯕ ꯀꯦꯕꯜ ꯋꯥꯌꯔ ꯁꯦꯝꯖꯤꯟꯅꯅꯕ ꯇꯛꯅꯔꯤ꯫ ꯀꯛꯆꯤꯡ ꯄ꯭ꯔꯖꯥ ꯄꯨꯝꯅꯃꯛꯀꯤ ꯃꯔꯨꯑꯣꯏꯕ ꯏꯁꯤꯡ ꯊꯛꯅ ꯆꯥꯅꯅꯕꯒꯤꯗꯃꯛ ꯃꯤꯌꯥꯝꯗ ꯐꯪꯍꯟꯅꯅꯕ ꯍꯣꯠꯅꯔꯤꯕ ꯄꯕ꯭ꯂꯤꯛ ꯍꯦꯜꯊ ꯏꯟꯖꯤꯅꯤꯌꯥꯔꯤꯡ ꯗꯤꯄꯥꯔꯠꯃꯦꯟꯠꯅ ꯋꯥꯇꯔ ꯔꯤꯖꯔꯚꯔꯗ ꯏꯁꯤꯡ ꯆꯤꯡꯈꯠꯄꯗ ꯁꯤꯖꯤꯟꯅꯕ ꯑꯆꯧꯕ ꯏꯂꯦꯛꯇ꯭ꯔꯤꯛ ꯄꯝꯒꯤ ꯀꯦꯕꯜ ꯋꯥꯌꯔ ꯍꯧꯈꯤꯕ ꯑꯥꯒꯁ ꯇꯥꯡ 4, 2022 ꯏꯪꯒꯤ ꯑꯍꯤꯡꯗ ꯍꯨꯔꯥꯟꯈꯤꯕꯅ ꯉꯁꯤ ꯐꯥꯎꯕ ꯃꯤꯌꯥꯝꯗ ꯇꯣꯇꯤ ꯏꯁꯤꯡ ꯐꯪꯗꯕꯗꯒꯤ ꯃꯤꯌꯥꯝ ꯄꯨꯝꯅꯃꯛ ꯍꯥ ꯀꯥꯅ ꯋꯥꯅꯔꯦ꯫ ꯆꯩꯔꯛ ꯑꯁꯤꯗ Joint Non Government Voluntary Organisation, JNGVO ꯀꯛꯆꯤꯡꯒꯤ ꯊꯧꯃꯤꯁꯤꯡꯅ ꯉꯁꯤ ꯁ꯭ꯄꯣꯠꯇꯨꯃꯛꯇꯗ ꯆꯠꯇꯨꯅ ꯗꯤꯄꯥꯔꯠꯃꯦꯟꯠꯀꯤ ꯁ꯭ꯇꯥꯐꯁꯤꯡ ꯌꯥꯎꯅ ꯌꯦꯡꯁꯤꯜꯂꯨꯕꯗ, ꯆꯥꯎꯔꯥꯛꯅ ꯐꯨꯠ 40ꯃꯨꯛ ꯁꯥꯡꯕ ꯃꯃꯜ ꯌꯥꯝꯂꯕ ꯀꯦꯕꯜ ꯋꯥꯌꯔ ꯑꯁꯤ ꯍꯨꯔꯥꯟꯈꯤꯕꯅ ꯇꯨꯔꯦꯜꯗꯒꯤ ꯏꯁꯤꯡ ꯆꯤꯡꯈꯠꯄ ꯌꯥꯗꯕꯅ ꯄ꯭ꯔꯖꯥꯗ ꯏꯁꯤꯡ ꯐꯪꯍꯟꯅꯕ ꯍꯣꯠꯅꯕꯗ ꯑꯆꯧꯕ ꯑꯋꯥꯕ ꯑꯃ ꯃꯥꯌꯣꯛꯅꯔꯦ ꯍꯥꯏꯕ ꯈꯪꯂꯦ꯫ ꯅꯤꯡꯁꯤꯡꯕ ꯌꯥꯏ, ꯍꯥꯏꯔꯤꯕ ꯋꯥꯇꯔ ꯄꯝꯞ ꯑꯁꯤꯒꯤ ꯀꯦꯕꯜ ꯋꯥꯌꯔ ꯍꯨꯔꯥꯟꯕꯒꯤ ꯊꯧꯑꯣꯡ ꯑꯁꯤ ꯍꯟꯗꯛꯀꯤ ꯑꯁꯤꯒ ꯃꯉꯥꯔꯛ ꯁꯨꯕꯅꯤ꯫ ꯃꯁꯥꯒꯤ ꯀꯥꯟꯅꯕ ꯑꯄꯥꯝꯕ ꯈꯔꯒꯤꯗꯃꯛ ꯀꯛꯆꯤꯡ ꯄ꯭ꯔꯖꯥ ꯂꯤꯁꯤꯡ ꯀꯌꯥꯒꯤ ꯍꯤꯡꯖꯅꯐꯝ ꯑꯣꯏꯔꯤꯕ ꯂꯝꯕꯤꯗ ꯑꯆꯧꯕ ꯁꯤꯡꯅꯕ ꯑꯃꯅꯤ ꯍꯥꯏꯅ ꯂꯧꯒꯅꯤ꯫ ꯂꯣꯏꯅꯅ ꯊꯧꯑꯣꯡ ꯑꯁꯤ ꯄ꯭ꯔꯖꯥ ꯃꯤꯌꯥꯝꯅ ꯍꯛꯆꯤꯟꯅ ꯂꯧꯏ ꯑꯃꯁꯨꯡ ꯑꯁꯤꯒꯨꯝꯕ ꯐꯠꯇꯕ ꯊꯕꯛ ꯆꯠꯊꯔꯤꯕ ꯃꯤꯑꯣꯏ ꯑꯁꯤ ꯊꯤꯗꯣꯛꯇꯨꯅ ꯃꯁꯛ ꯈꯪꯗꯣꯛꯅꯅꯕ ꯍꯣꯠꯅꯕꯗ ꯃꯤꯌꯥꯝꯅ ꯃꯇꯦꯡ ꯄꯥꯡꯕꯤꯌꯨ ꯑꯃꯗꯤ ꯖꯣꯏꯟꯠ ꯅꯟ ꯚꯣꯂꯟꯇꯔꯤ ꯑꯣꯔꯒꯅꯥꯏꯖꯦꯁꯟ ꯀꯛꯆꯤꯡꯅꯁꯨ ꯑꯥꯏꯟꯒꯤ ꯃꯇꯦꯡ ꯂꯧꯗꯨꯅ ꯆꯩꯔꯥꯛ ꯄꯤꯅꯅꯕ ꯑꯉꯝꯕ ꯊꯥꯛꯇ ꯍꯣꯠꯅꯖꯒꯅꯤ꯫ ꯂꯣꯏꯅꯅ PHEDꯒꯤ ꯁ꯭ꯇꯥꯐꯁꯤꯡꯅꯁꯨ ꯃꯇꯨꯡꯗ ꯍꯨꯔꯥꯟꯕ ꯉꯝꯗꯅꯕ ꯃꯑꯣꯡꯗ ꯀꯦꯕꯜ ꯋꯥꯌꯔ ꯑꯁꯤ ꯆꯦꯛꯁꯤꯟꯅ ꯁꯦꯝꯕꯤꯅꯅꯕ ꯑꯃꯗꯤ CCTV ꯀꯦꯃꯦꯔꯥꯅꯆꯤꯡꯕ ꯈꯤꯟꯕꯤꯗꯨꯅ ꯆꯦꯛꯁꯤꯟ ꯊꯧꯔꯥꯡ ꯂꯧꯈꯠꯄꯤꯅꯕ JNGVO ꯀꯛꯆꯤꯡꯅ ꯑꯄꯤꯜ ꯇꯧꯔꯛꯂꯤ꯫ ꯃꯈꯥ ꯇꯥꯔꯛꯄ ꯑꯇꯣꯞꯄ ꯄꯥꯎꯗ, ꯃꯅꯤꯄꯨꯔ ꯂꯩꯉꯥꯛꯅ ꯖꯤꯔꯤꯕꯥꯝ ꯇꯤ ꯒꯥꯔꯗꯦꯟ ꯀꯟꯕ ꯉꯝꯗ꯭ꯔꯦ, ꯃꯤꯑꯣꯏ ꯀꯌꯥꯅ ꯂꯝ ꯈꯣꯞꯆꯤꯟꯗꯨꯅ ꯀꯥꯡꯈꯣꯡ ꯆꯥꯏꯕ ꯍꯥꯏꯕꯗꯨ ꯑꯣꯏꯔꯦ꯫ ꯃꯅꯤꯄꯨꯔ ꯂꯩꯉꯥꯛꯅ ꯃꯄꯨꯡ ꯐꯥꯕ ꯔꯦꯚꯦꯅ꯭ꯌꯨ ꯗꯤꯁꯇ꯭ꯔꯤꯛ ꯑꯃ ꯑꯣꯏꯔꯦ ꯍꯥꯏꯅ ꯂꯥꯎꯊꯣꯛꯈ꯭ꯔꯕ ꯖꯤꯔꯤꯕꯥꯝ ꯗꯤꯁꯇ꯭ꯔꯤꯛꯅ ꯃꯄꯨꯡ ꯐꯥꯕ ꯗꯤꯁꯇ꯭ꯔꯤꯛ ꯑꯃ ꯑꯣꯏꯗ꯭ꯔꯤꯉꯩ ꯀꯨꯝꯖꯥ 1991, 1991-92ꯗ ꯗꯤꯁꯇ꯭ꯔꯤꯛ ꯑꯁꯤꯒꯤ ꯃꯣꯔꯕꯨꯡꯗ ꯂꯤꯡꯈꯠꯈꯤꯕ ꯂꯝ ꯍꯦꯛꯇꯔ 425 ꯄꯥꯛ ꯆꯥꯎꯕ ꯇꯤ ꯒꯥꯔꯗꯦꯟ ꯑꯁꯤ ꯃꯅꯤꯄꯨꯔ ꯂꯩꯉꯥꯛꯅ ꯃꯤꯠꯌꯦꯡ ꯆꯪꯕꯤꯗꯕꯗꯒꯤ ꯄꯨꯔꯥ ꯃꯥꯡ ꯇꯥꯛꯄ ꯍꯥꯏꯕꯗꯨ ꯑꯣꯏꯔꯦ꯫ ꯃꯤꯑꯣꯏ ꯀꯌꯥꯅ ꯇꯤ ꯒꯥꯔꯗꯦꯟ ꯑꯁꯤꯒꯤ ꯃꯐꯝ ꯀꯌꯥꯗ ꯆꯪꯁꯤꯜꯂꯛꯇꯨꯅ ꯂꯝ ꯈꯣꯞꯆꯤꯟꯗꯨꯅ ꯌꯨꯝ ꯀꯩ ꯁꯥꯖꯤꯟꯕꯒꯤ ꯊꯕꯛ ꯍꯧꯖꯤꯛ ꯆꯠꯊꯗꯨꯅ ꯂꯩꯔꯦ꯫ ꯑꯣꯏꯔꯤꯕ ꯐꯤꯕꯝ ꯑꯁꯤꯗ ꯃꯅꯤꯄꯨꯔ ꯂꯩꯉꯥꯛꯀꯤ ꯃꯥꯏꯀꯩꯗꯒꯤ ꯀꯔꯤꯒꯨꯝꯕ ꯊꯕꯛ ꯑꯃꯠꯇ ꯂꯧꯈꯠꯄ ꯉꯝꯗ꯭ꯔꯦ꯫ ꯄꯥꯎꯆꯦ ꯑꯁꯤꯅ ꯐꯪꯕ ꯄꯥꯎꯒꯤ ꯃꯇꯨꯡ ꯏꯟꯅꯗꯤ, ꯌꯨꯅꯤꯌꯟ ꯁ꯭ꯇꯦꯠ ꯃꯤꯅꯤꯁꯇꯔ R.K. ꯔꯟꯖꯟꯅ 2020ꯒꯤ ꯅꯕꯦꯝꯕꯔ 23ꯗ ꯇꯤ ꯒꯥꯔꯗꯦꯟ ꯑꯁꯤꯒꯤ ꯐꯤꯕꯝ ꯍꯛꯊꯦꯡꯅꯅ ꯌꯦꯡꯁꯤꯟꯈꯤ꯫ ꯂꯣꯏꯅꯅ ꯇꯤ ꯒꯥꯔꯗꯦꯟ ꯑꯁꯤꯒꯤ ꯁꯣꯛꯊꯔꯕ ꯐꯤꯕꯝ ꯎꯕꯗ ꯊꯃꯣꯏ ꯁꯣꯛꯄ ꯍꯥꯏꯕꯗꯨ ꯑꯣꯏꯈꯤ꯫ ꯑꯊꯨꯕꯗ ꯃꯅꯤꯄꯨꯔꯒꯤ ꯆꯤꯐ ꯃꯤꯅꯤꯁꯇꯔ N. ꯕꯤꯔꯦꯟꯒ ꯋꯥꯔꯤ ꯁꯥꯟꯅꯗꯨꯅ ꯇꯤ ꯒꯥꯔꯗꯦꯟ ꯑꯁꯤ ꯅꯤꯡꯊꯤꯅ ꯌꯣꯛꯈꯠꯅꯅꯕ ꯍꯣꯠꯅꯒꯅꯤ ꯍꯥꯏꯕ ꯋꯥꯐꯝ ꯐꯥꯎꯕ ꯐꯣꯡꯗꯣꯛꯈꯤ꯫ ꯑꯗꯨꯕꯨ ꯉꯁꯤ ꯐꯥꯎꯕ ꯇꯤ ꯒꯥꯔꯗꯦꯟ ꯑꯁꯤ ꯃꯅꯤꯄꯨꯔ ꯂꯩꯉꯥꯛꯀꯤ ꯃꯥꯏꯀꯩꯗꯒꯤ ꯃꯄꯨꯡ ꯐꯥꯅ ꯌꯣꯛꯈꯠꯅꯅꯕ ꯄꯥꯏꯈꯠꯐꯝ ꯊꯣꯛꯄ ꯊꯕꯛ ꯑꯃꯠꯇ ꯄꯥꯏꯈꯠꯇꯅ ꯍꯧꯖꯤꯛꯇꯤ ꯁꯂꯥꯛ ꯁꯥꯗꯨꯅ ꯂꯩꯕꯗ ꯅꯠꯇꯅ ꯃꯤꯑꯣꯏ ꯀꯌꯥꯅ ꯂꯝ ꯈꯣꯞꯆꯤꯟꯗꯨꯅ ꯂꯩꯔꯦ꯫ ꯍꯧꯖꯤꯛꯁꯨ ꯇꯤ ꯒꯥꯔꯗꯦꯟ ꯑꯁꯤꯗ ꯃꯄꯨꯡ ꯐꯥꯅ ꯆꯥ ꯄꯥꯝꯕꯤ ꯀꯌꯥ ꯑꯗꯨꯃꯛ ꯂꯩꯔꯤ, ꯑꯗꯨꯕꯨ ꯃꯄꯨꯡ ꯐꯥꯅ ꯁꯦꯝꯕꯤ ꯁꯥꯕꯤꯗꯕꯗꯒꯤ ꯅꯔꯛ ꯃꯣꯡꯁꯣꯡ ꯍꯥꯏꯕꯗꯨ ꯑꯣꯏꯗꯨꯅ ꯂꯩꯔꯦ꯫ ꯃꯄꯨ ꯄꯥꯟꯗꯕꯗꯒꯤ ꯂꯅꯥꯏ ꯃꯤꯑꯣꯏ ꯈꯔꯅ ꯇꯤ ꯒꯥꯔꯗꯦꯟ ꯑꯁꯤꯗꯒꯤ ꯆꯥ ꯃꯅꯥ ꯍꯦꯛꯂꯒ ꯑꯁꯥꯝꯅꯆꯤꯡꯕꯗ ꯌꯣꯟꯕꯒꯤ ꯊꯕꯛ ꯐꯥꯎꯕ ꯆꯠꯊꯔꯤ꯫ ꯖꯤꯔꯤꯕꯥꯝ ꯇꯤ ꯒꯥꯔꯗꯦꯟꯗꯒꯤ ꯄꯨꯊꯣꯛꯄ ꯆꯥ ꯃꯅꯥ ꯑꯁꯤ ꯃꯍꯥꯎ ꯂꯩꯕ ꯑꯃꯗꯤ ꯑꯐꯕ ꯆꯥ ꯃꯅꯥ ꯑꯣꯏꯕꯅ ꯑꯁꯥꯝꯗ ꯌꯥꯝꯅ ꯄꯥꯝꯅ ꯂꯧꯅꯔꯤ꯫ ꯍꯧꯖꯤꯛꯃꯛ ꯗꯤꯃꯥꯟ ꯑꯗꯨꯃꯛ ꯂꯩꯔꯤ, ꯑꯗꯨꯕꯨ ꯇꯤ ꯒꯥꯔꯗꯦꯟ ꯑꯁꯤ ꯅꯤꯡꯊꯤꯅ ꯐꯪꯁꯟ ꯇꯧꯅꯅꯕ BJP ꯂꯩꯉꯥꯛ ꯑꯁꯤꯅ ꯄꯥꯏꯈꯠꯇꯕꯗꯒꯤ ꯄꯨꯔꯥ ꯃꯥꯡ ꯇꯥꯛꯄ ꯍꯥꯏꯕꯗꯨ ꯑꯣꯏꯕꯅꯤ ꯍꯥꯏꯔꯤ꯫ ꯇꯤ ꯒꯥꯔꯗꯦꯟ ꯑꯁꯤ ꯃꯅꯤꯄꯨꯔ ꯂꯩꯉꯥꯛꯀꯤ ꯃꯤꯠꯌꯦꯡ ꯆꯪꯗꯨꯅ ꯅꯤꯡꯊꯤꯅ ꯁꯦꯝꯒꯠꯄꯤꯔꯕꯗꯤ ꯆꯥ ꯃꯅꯥ ꯌꯣꯟꯕ ꯈꯛꯇꯗ ꯆꯍꯤ ꯑꯃꯗ ꯂꯩꯉꯥꯛꯀꯤ ꯄꯨꯒꯩꯗ ꯏꯟꯀꯝ ꯌꯥꯝꯅ ꯂꯥꯛꯍꯟꯕ ꯉꯝꯒꯅꯤ꯫ ꯃꯗꯨꯗ ꯅꯠꯇꯅ ꯊꯕꯛ ꯐꯪꯗꯕ ꯅꯍꯥ ꯀꯌꯥꯒꯁꯨ ꯊꯕꯛ ꯄꯤꯕꯗ ꯑꯆꯧꯕ ꯃꯇꯦꯡ ꯑꯣꯏꯒꯅꯤ꯫ ꯂꯣꯏꯅꯅ ꯃꯤꯌꯥꯝꯅ ꯌꯥꯝꯅ ꯄꯥꯝꯅꯔꯤꯕ ꯇꯨꯔꯤꯁ ꯁꯦꯟꯇꯔ ꯑꯃ ꯑꯣꯏꯔꯛꯇꯨꯅ ꯇꯨꯔꯤꯁ ꯀꯌꯥ ꯂꯥꯛꯇꯨꯅ ꯏꯟꯀꯝ ꯂꯥꯛꯍꯟꯅꯕꯒꯤ ꯂꯝꯕꯤ ꯑꯃꯁꯨ ꯑꯣꯏꯒꯅꯤ ꯍꯥꯏꯔꯤ꯫ ꯃꯔꯝ ꯑꯗꯨꯅ ꯑꯊꯨꯕ ꯃꯇꯝꯗ ꯃꯅꯤꯄꯨꯔꯒꯤ ꯆꯤꯐ ꯃꯤꯅꯤꯁꯇꯔ ꯑꯦꯟ ꯕꯤꯔꯦꯟꯒꯤ ꯃꯤꯠꯌꯦꯡ ꯆꯪꯗꯨꯅ ꯖꯤꯔꯤꯕꯥꯝ ꯇꯤ ꯒꯥꯔꯗꯦꯟ ꯑꯁꯤ ꯀꯟꯅꯅꯕꯒꯤ ꯊꯕꯛ ꯄꯥꯏꯈꯠꯐꯝ ꯊꯣꯛꯏ꯫ ꯂꯣꯏꯅꯅ ꯇꯤ ꯒꯥꯔꯗꯦꯟꯒꯤ ꯂꯝꯒꯤ ꯁꯔꯨꯛꯇ ꯂꯝ ꯈꯣꯞꯆꯤꯜꯂꯤꯕꯁꯤꯡ ꯇꯥꯛꯊꯣꯛꯇꯨꯅ ꯇꯤ ꯒꯥꯔꯗꯦꯟ ꯑꯁꯤ ꯃꯄꯨꯡ ꯐꯥꯅ ꯍꯤꯡꯍꯟꯗꯨꯅ ꯂꯩꯉꯥꯛꯀꯤ ꯄꯨꯀꯩꯗ ꯏꯟꯀꯝ ꯀꯥꯍꯟꯅꯅꯕ ꯍꯣꯠꯅꯕ ꯆꯨꯝꯃꯤ꯫ ꯌꯥꯝꯅ ꯅꯨꯡꯉꯥꯏꯇ꯭ꯔꯤꯕꯗꯤ ꯇꯤ ꯒꯥꯔꯗꯦꯟ ꯑꯁꯤꯒꯤ ꯃꯅꯨꯡꯗ ꯂꯩꯔꯤꯕ ꯆꯥ ꯃꯅꯥ ꯀꯪꯍꯟꯅꯅꯕ, ꯆꯥꯎꯈꯥꯏꯅꯅꯕꯅꯆꯤꯡꯕ ꯇꯣꯉꯥꯟ ꯇꯣꯉꯥꯟꯕ ꯃꯦꯆꯤꯟ ꯀꯌꯥ ꯀꯣꯂꯤꯡ ꯆꯥꯁꯤꯟꯗꯨꯅ ꯀꯥꯡ ꯈꯊꯥꯡ ꯑꯣꯏꯅ ꯂꯩꯔꯤꯕ ꯑꯁꯤꯅꯤ꯫ ꯂꯣꯏꯅꯅ ꯂꯨꯄꯥ ꯀ꯭ꯔꯣꯔ ꯀꯌꯥ ꯆꯪꯅ ꯁꯥꯒꯠꯈꯤꯕ ꯋꯥꯛꯁꯦꯠ ꯀꯌꯥꯁꯨ ꯍꯧꯖꯤꯛ ꯑꯔꯦꯝꯕ ꯑꯣꯏꯗꯨꯅ ꯀꯥꯡꯈꯣꯡ ꯆꯥꯏꯗꯨꯅ ꯂꯩꯔꯤꯕ ꯑꯁꯤꯅꯤ꯫ ꯅꯥꯀꯜ ꯑꯃꯔꯣꯝꯗꯅ ꯃꯣꯔꯦꯗ ꯂꯩꯕ ꯄꯇꯥꯗꯥꯔꯁꯤꯡꯒꯤ ꯄꯇꯥ ꯀꯝꯄ꯭ꯌꯨꯇꯔꯥꯏꯖ ꯇꯧꯔꯝꯗꯥꯏꯗ ASO ꯑꯃꯗꯤ SK ꯂꯩꯇꯕꯗꯒꯤ ꯑꯔꯦꯝꯕ ꯑꯣꯏꯒꯗꯧꯔꯦ, ꯄꯣꯂꯤꯟꯗ꯭ꯔꯣ꯫ ꯊꯥ ꯑꯃꯒꯤ ꯃꯅꯨꯡꯗ ꯃꯣꯔꯦꯗ ꯃꯅꯤꯄꯨꯔ ꯂꯩꯉꯥꯛꯀꯤ ꯁꯦꯇꯜꯃꯦꯟꯠ ꯗꯤꯄꯥꯔꯠꯃꯦꯟꯠꯀꯤ ASO ꯑꯃꯗꯤ SK ꯅꯨꯃꯤꯠ 6ꯅꯤ ꯃꯣꯔꯦꯗ ꯂꯦꯡꯗꯅ ꯂꯩꯍꯟꯕꯤꯅꯕ ꯍꯥꯏꯅ ꯃꯩꯇꯩ ꯀꯥꯎꯟꯁꯤꯜ ꯃꯣꯔꯦ, MCMꯒꯤ ꯃꯥꯏꯀꯩꯗꯒꯤ ꯃꯅꯤꯄꯨꯔ ꯂꯩꯉꯥꯛꯀꯤ ꯃꯐꯝꯗ ꯄꯨꯛꯅꯤꯡ ꯆꯤꯡꯁꯤꯜꯂꯛꯂꯤ꯫ ꯍꯤꯔꯝ ꯑꯁꯤꯒ ꯃꯔꯤ ꯂꯩꯅꯅ ꯉꯁꯤ ꯑꯌꯨꯛ ꯄꯨꯡ 7:30ꯔꯣꯝ ꯇꯥꯕ ꯃꯇꯝꯗ MCMꯒꯤ ꯑꯣꯐꯤꯁꯇ ꯄꯥꯎꯒꯤ ꯃꯤꯐꯝ ꯑꯃ ꯄꯥꯡꯊꯣꯛꯈ꯭ꯔꯦ꯫ ꯃꯤꯐꯝ ꯑꯁꯤꯗ ꯏꯟꯗꯣ ꯃ꯭ꯌꯥꯟꯃꯥꯔ ꯋꯥꯔꯀꯔꯁ ꯐꯣꯔꯝ ꯃꯣꯔꯦꯒꯤ ꯄ꯭ꯔꯦꯁꯤꯗꯦꯟꯠ ꯅꯤꯡꯊꯧ ꯈꯣꯡꯖꯝ ꯄꯣꯂꯤꯟꯗ꯭ꯔꯣ ꯁꯤꯡꯅ ꯄꯥꯎꯃꯤꯁꯤꯡꯗ ꯐꯣꯡꯗꯣꯛꯈꯤꯕꯗꯤ, ꯃꯣꯔꯦꯗ ꯂꯩꯔꯤꯕ ꯄꯇꯥꯗꯥꯔ ꯈꯨꯗꯤꯡꯃꯛꯀꯤ ꯄꯇꯥ ꯀꯝꯄ꯭ꯌꯨꯇꯔꯥꯏꯖ ꯇꯧꯔꯝꯗꯥꯏ ꯑꯁꯤꯗ ꯁꯦꯇꯜꯃꯦꯟꯠ ꯗꯤꯄꯥꯔꯠꯃꯦꯟꯠꯀꯤ ꯃꯥꯏꯀꯩꯗꯒꯤ ꯑꯃꯤꯟ ꯈꯛ ꯗ꯭ꯌꯨꯇꯤ ꯇꯧꯅꯅꯕ ꯃꯣꯔꯦꯗ ꯊꯥꯔꯛꯂꯒ ꯈ꯭ꯋꯥꯏꯗꯒꯤ ꯃꯔꯨꯑꯣꯏꯕ ASO ꯑꯃꯗꯤ SK ꯌꯥꯎꯔꯛꯇꯕ ꯑꯁꯤ ꯄꯦꯟꯗꯕ ꯐꯣꯡꯗꯣꯛꯈꯤ꯫ ꯂꯣꯏꯅꯅ ꯃꯔꯤ ꯂꯩꯅꯕ ASO ꯑꯃꯗꯤ SK ꯃꯣꯔꯦꯗ ꯊꯥꯕꯤꯔꯛꯇꯨꯅ ꯃꯣꯔꯦꯗ ꯂꯩꯔꯤꯕ ꯄꯇꯥꯗꯥꯔ ꯈꯨꯗꯤꯡꯃꯛꯀꯤ ꯄꯇꯥ ꯀꯝꯄ꯭ꯌꯨꯇꯔꯥꯏꯖ ꯇꯧꯕꯒꯤ ꯊꯕꯛ ꯑꯁꯤ ꯃꯄꯨꯡ ꯐꯥꯅ ꯄꯥꯡꯊꯣꯛꯍꯟꯕꯤꯌꯨ ꯍꯥꯏꯈꯤ꯫ ꯃꯍꯥꯛꯅ ꯍꯥꯏ, ꯄꯇꯥ ꯀꯝꯄ꯭ꯌꯨꯇꯔꯥꯏꯖ ꯇꯧꯔꯝꯗꯥꯏ ꯑꯁꯤꯗ ꯁꯤꯒꯅꯦꯆꯔ ꯇꯧꯕꯤꯅꯅꯕ ꯃꯣꯔꯦ ꯄꯨꯔꯤꯕ ASO 10 ꯑꯃꯗꯤ SK ꯂꯩꯇꯕꯅ ꯃꯔꯝ ꯑꯣꯏꯔꯒ ꯃꯣꯔꯦꯒꯤ ꯄꯇꯥꯗꯥꯔꯁꯤꯡꯗ ꯑꯋꯥꯕ ꯀꯌꯥ ꯃꯥꯌꯣꯛꯅꯔꯦ꯫ ꯃꯣꯔꯦꯗ ꯍꯧꯖꯤꯛ ꯗ꯭ꯌꯨꯇꯤ ꯇꯧꯗꯨꯅ ꯂꯩꯔꯤꯕ ꯑꯃꯤꯟꯁꯤꯡ ꯑꯁꯤ ꯏꯟꯖꯤꯟ ꯌꯥꯎꯗ꯭ꯔꯕ ꯇ꯭ꯔꯦꯟꯒꯤ ꯗꯕꯥꯒ ꯄꯥꯡꯈꯛ ꯑꯣꯏꯔꯦ꯫ ꯃꯔꯝ ꯑꯗꯨꯅ ꯍꯧꯖꯤꯛ ꯂꯝꯒꯤ ꯃꯇꯥꯡꯗ ꯆꯌꯦꯠꯅꯕ ꯀꯌꯥ ꯂꯩꯔꯤꯕ ꯑꯁꯤ ꯀꯣꯛꯅꯅꯕ ꯁꯦꯇꯜꯃꯦꯟꯠ ꯗꯤꯄꯥꯔꯠꯃꯦꯟꯠꯀꯤ ASO ꯑꯃꯗꯤ SK ꯌꯥꯎꯅ ꯊꯥ ꯑꯃꯗ ꯅꯨꯃꯤꯠ 6ꯅꯤ ꯁꯣꯏꯗꯅ ꯃꯣꯔꯦꯗ ꯂꯥꯛꯍꯟꯕꯤꯗꯨꯅ ꯃꯣꯔꯦꯗ ꯗ꯭ꯌꯨꯇꯤ ꯇꯧꯍꯟꯕꯤꯅꯕ ꯃꯅꯤꯄꯨꯔꯒꯤ ꯄ꯭ꯔꯖꯥ ꯃꯤꯌꯥꯝꯁꯤꯡꯒꯤ ꯃꯄꯤ ꯃꯄꯥ ꯑꯣꯏꯔꯤꯕ ꯃꯅꯤꯄꯨꯔꯒꯤ ꯆꯤꯐ ꯃꯤꯅꯤꯁꯇꯔ ꯑꯦꯟ ꯕꯤꯔꯦꯟꯒꯤ ꯃꯐꯝꯗ ꯄꯨꯛꯅꯤꯡ ꯆꯤꯡꯁꯤꯜꯂꯛꯂꯤ꯫ ꯃꯈꯥ ꯇꯥꯔꯛꯄ ꯑꯇꯣꯞꯄ ꯏꯗꯤꯇꯣꯔꯤꯌꯦꯜꯒꯤ ꯀꯂꯝ ꯑꯃꯗ, ꯑꯩꯈꯣꯏꯒꯤ ꯃꯧꯁꯤꯡꯁꯨ ꯖꯔꯗꯥ ꯇꯂꯕ ꯊꯥꯗꯣꯛꯄꯤꯔꯣ꯫ ꯃꯃꯥ ꯃꯤꯡꯊꯣꯜ ꯐꯪꯂꯕꯤ ꯅꯠꯇ꯭ꯔꯒꯅ ꯐꯪꯒꯗꯧꯔꯤꯕꯤ ꯈꯨꯟꯅꯥꯏ ꯑꯁꯤꯒꯤ ꯏꯆꯦ ꯏꯆꯜ, ꯏꯆꯥꯁꯤꯡ ꯇꯂꯕ ꯖꯔꯗꯥ ꯈꯩꯅꯤ, ꯄꯥꯟ ꯃꯁꯂꯥ ꯆꯥꯕ ꯎꯝꯕꯒꯤ ꯊꯕꯛꯁꯤ ꯌꯥꯔꯤꯕ ꯃꯈꯩ ꯊꯥꯗꯣꯛꯄꯤꯔꯣ꯫ ꯀꯩꯗꯧꯕꯒꯦ? ꯁꯣꯝꯗ ꯇꯨꯡꯒꯤ ꯌꯨꯝꯕꯤꯔꯦꯜ ꯑꯣꯏꯔꯛꯀꯗꯧꯔꯤꯕ ꯍꯧꯔꯛꯂꯤꯕ ꯏꯆꯥ ꯏꯅꯥꯎ ꯏꯁꯨ ꯀꯌꯥꯅ ꯈꯩꯅꯤ, ꯌꯨ, SP tablet, number 4 ꯑꯦꯟꯇꯦꯅꯆꯤꯡꯕꯗꯒꯤ ꯍꯦꯟꯗꯣꯛꯇꯨꯅ WYꯒꯤ ꯁꯪꯁꯥꯔꯗ ꯂꯨꯞꯈꯤꯗꯨꯅ ꯑꯃꯝꯕ ꯏꯄꯥꯒꯕꯗ ꯇꯥꯈ꯭ꯔꯒꯗ꯭ꯔꯥ ꯍꯥꯏꯗꯨꯅ ꯂꯝꯗꯝ ꯑꯁꯤꯒꯤ ꯏꯃꯥ ꯏꯕꯦꯜꯁꯤꯡ ꯑꯃꯗꯤ ꯁ꯭ꯇꯦꯠ ꯂꯩꯉꯥꯛꯅ ꯋꯥꯔ ꯑꯣꯟ ꯗ꯭ꯔꯒꯁ ꯀꯦꯝꯄꯦꯟ ꯑꯅꯤꯁꯨꯕ ꯇꯥꯡꯀꯛꯀꯤ ꯈꯣꯡꯖꯪ ꯆꯪꯁꯤꯟꯗꯨꯅ ꯇꯨꯡꯒꯤ ꯍꯧꯔꯛꯂꯤꯕ ꯏꯆꯥ ꯏꯁꯨꯁꯤꯡ ꯅꯤꯁꯥꯒꯤ ꯏꯄꯥꯛꯇꯒꯤ ꯀꯜꯍꯧꯗꯕ ꯌꯥꯗꯦ ꯍꯥꯏꯗꯨꯅ ꯍꯣꯠꯅꯔꯤ꯫ ꯁ꯭ꯇꯦꯠ ꯑꯁꯤꯒꯤ ꯃꯊꯧꯗ ꯀꯠꯊꯣꯛꯂꯕ ꯄꯨꯂꯤꯁ ꯐꯣꯔꯁꯁꯤꯡꯅ ꯑꯍꯤꯡ ꯅꯨꯡꯊꯤꯜ ꯍꯥꯏꯕ ꯈꯥꯛꯇꯅ ꯂꯝꯗꯝ ꯑꯁꯤꯒꯤ ꯅꯍꯥꯔꯣꯜꯁꯤꯡ ꯅꯤꯁꯥꯗꯒꯤ ꯂꯥꯞꯊꯣꯛꯍꯟꯅꯕ ꯇꯨꯝꯕ ꯆꯥꯕ ꯊꯤꯗꯅ ꯍꯣꯠꯅꯔꯤ꯫ ꯄꯨꯂꯤꯁꯃꯦꯟꯁꯤꯡ ꯑꯁꯤꯁꯨ ꯃꯤꯑꯣꯏꯕꯅꯤ꯫ ꯑꯋꯥꯕ ꯈꯨꯗꯣꯡꯆꯥꯗꯕ ꯃꯌꯥꯝ ꯑꯃ ꯄꯨꯟꯁꯤꯗ ꯊꯦꯡꯅꯔꯤꯕꯅꯤ, ꯑꯗꯨꯕꯨ ꯃꯤꯌꯥꯝꯒꯤꯗꯃꯛ ꯊꯋꯥꯏ ꯈꯨꯕꯥꯛꯇ ꯍꯥꯞꯇꯨꯅ ꯂꯣ ꯑꯦꯟ ꯑꯣꯔꯗꯔ ꯉꯥꯛꯅꯅꯕ, ꯗ꯭ꯔꯒ ꯊꯤꯡꯅꯅꯕ, ꯑꯦꯟꯇꯤ ꯁꯣꯁꯤꯌꯦꯜ ꯑꯦꯂꯤꯃꯦꯟꯠꯁꯤꯡ ꯂꯥꯛꯁꯤꯟꯅꯅꯕ, ꯍꯨꯔꯥꯟ ꯆꯤꯟꯊꯤ ꯑꯃꯗꯤ ꯃꯤꯍꯥꯠ ꯃꯤꯄꯨꯟꯒꯤ ꯊꯧꯗꯣꯛ ꯋꯥꯊꯣꯛꯁꯤꯡ ꯊꯣꯛꯍꯟꯗꯅꯕ ꯊꯕꯛꯁꯤꯡ ꯄꯥꯏꯈꯠꯄꯗ ꯃꯁꯥꯒꯤ ꯏꯃꯨꯡ ꯃꯅꯨꯡꯒꯤ ꯃꯆꯥ ꯃꯁꯨꯁꯤꯡ ꯐꯥꯎꯕ ꯅꯤꯡꯊꯤꯅ ꯌꯦꯡꯁꯤꯟꯕ ꯉꯝꯗ꯭ꯔꯤꯕ ꯃꯇꯝꯅꯤ ꯍꯧꯖꯤꯛ꯫ ꯆꯩꯔꯛ ꯑꯁꯤꯗ ꯈꯨꯟꯅꯥꯏ ꯑꯁꯤꯒꯤ ꯑꯐꯕ ꯃꯔꯨ ꯆꯪꯕ ꯇꯨꯡꯒꯤ ꯌꯨꯝꯕꯤꯔꯦꯜꯁꯤꯡ ꯁꯦꯝꯒꯠꯄꯗ ꯈ꯭ꯋꯥꯏꯗꯒꯤ ꯃꯔꯨꯑꯣꯏꯕ ꯊꯧꯗꯥꯡ ꯂꯧꯒꯗꯧꯔꯤꯕꯤ ꯃꯃꯥ ꯃꯤꯡꯊꯣꯜ ꯐꯪꯂꯕꯤ ꯑꯃꯗꯤ ꯐꯪꯂꯒꯗꯕꯤ ꯑꯩꯈꯣꯏꯒꯤ ꯃꯧꯁꯤꯡꯅ ꯖꯔꯗꯥ ꯈꯩꯅꯤ ꯇꯂꯕꯀꯤ ꯏꯄꯥꯛꯇ ꯆꯣꯡꯊꯗꯨꯅ ꯇꯨꯡꯒꯤ ꯃꯆꯥ ꯃꯁꯨꯁꯤꯡꯒꯤ ꯋꯥꯈꯜꯂꯣꯟ ꯑꯃꯠꯇ ꯌꯥꯎꯗꯅ ꯉꯥꯏꯍꯥꯛꯀꯤ ꯅꯨꯡꯉꯥꯏꯊꯣꯛꯂꯒ ꯂꯣꯏꯔꯦ ꯍꯥꯏꯕ ꯋꯥꯈꯜ ꯑꯃꯗ ꯂꯥꯛꯄꯒꯨꯝ ꯇꯧꯔꯤꯕ ꯑꯁꯤꯃꯗꯤ ꯈ꯭ꯋꯥꯏꯗꯒꯤ ꯊꯃꯣꯏ ꯁꯣꯛꯅꯤꯡꯉꯥꯏꯅꯤ, ꯌꯥꯝꯅ ꯂꯥꯏꯕꯛ ꯊꯤꯕ ꯑꯃꯅꯤ ꯍꯥꯏꯅꯤꯡꯏ ꯈꯨꯟꯅꯥꯏ ꯑꯁꯤꯒꯤ ꯑꯣꯏꯅ꯫ ꯄꯣꯛꯄꯗꯒꯤ ꯈꯩꯅꯤ ꯖꯔꯗꯥꯒꯤ ꯃꯅꯝ ꯐꯥꯎꯕ ꯇꯥꯕ ꯍꯩꯅꯖꯔꯛꯇꯕ ꯅꯨꯄꯤꯁꯤꯡ, ꯃꯌꯨꯝ ꯃꯀꯩ ꯄꯥꯟꯗꯨꯅ ꯃꯆꯥ ꯑꯃ ꯑꯅꯤ ꯂꯩꯔꯕ ꯐꯥꯎꯕ ꯇꯂꯕ ꯖꯔꯗꯥ ꯃꯁꯛ ꯈꯪꯂꯝꯗꯕꯤ ꯀꯌꯥꯗꯨ ꯂꯩꯀꯥꯏꯒꯤ ꯖꯔꯗꯥ ꯈꯩꯅꯤ ꯆꯥꯕꯤꯁꯤꯡꯒ ꯁꯪꯒ ꯑꯣꯏꯔꯨꯕꯗꯒꯤ ꯃꯤꯔꯛ ꯇꯤꯟꯕ ꯍꯩꯇꯕꯤꯅꯤ, ꯈꯣꯅꯨꯡ ꯆꯪꯕꯤꯅꯤ ꯍꯥꯏꯕꯤꯔꯛꯄꯗꯒꯤ ꯇꯦꯁ ꯍꯦꯛ ꯇꯧꯔꯨꯕꯗ ꯑꯣꯖꯥ ꯀꯥꯈꯤꯕ ꯃꯧ ꯌꯥꯝꯅ ꯎꯔꯦ꯫ ꯅꯣꯡꯃꯒꯤ ꯆꯥꯛ ꯆꯥꯕ ꯆꯥꯗꯕ ꯕꯦꯔꯥ ꯂꯩꯇꯦ, ꯖꯔꯗꯥ ꯃꯇꯞ 5-10 ꯆꯥꯍꯧꯗ꯭ꯔꯕꯗꯤ ꯇꯨꯝꯕ ꯌꯥꯗꯦꯒ ꯍꯥꯏꯔꯒ ꯂꯦꯝꯅꯔꯛꯄꯒꯨꯝꯕ ꯑꯃ ꯍꯥꯟꯅ ꯈꯩꯅꯤ ꯃꯅꯝ ꯇꯥꯕ ꯌꯥꯔꯝꯗꯕꯤꯁꯤꯡꯅ ꯈꯣꯡꯗꯥꯔꯛꯄꯁꯨ ꯐꯣꯡꯗꯣꯔꯛꯄꯁꯨ ꯌꯥꯎꯔꯛꯂꯦ꯫ ꯃꯁꯤꯒꯨꯝꯕ ꯍꯩꯅꯕꯤ ꯑꯁꯤ ꯉꯁꯤꯒꯤ ꯃꯃꯥ ꯑꯣꯏꯕꯁꯤꯡꯅ ꯌꯥꯔꯤꯕ ꯃꯈꯩ ꯊꯥꯗꯣꯛꯄꯤꯌꯨ꯫ ꯑꯐꯕ ꯃꯃꯥ ꯑꯃꯅ ꯈꯨꯟꯅꯥꯏ ꯁꯦꯝꯒꯠꯂꯤ ꯍꯥꯏꯕꯁꯤ ꯑꯩꯈꯣꯏ ꯃꯇꯝ ꯄꯨꯝꯅꯃꯛꯇ ꯈꯟꯊꯃꯤꯟꯅꯁꯤ꯫ ꯑꯐꯕ ꯁꯥꯟꯅꯔꯣꯏ ꯄꯨꯊꯣꯛꯄ ꯑꯦꯀꯥꯗꯃꯤꯁꯤꯡꯗ ꯂꯩꯉꯥꯛꯅ ꯆꯍꯤ ꯈꯨꯗꯤꯡꯒꯤ ꯂꯨꯄꯥ ꯂꯥꯈ 5 ꯒ꯭ꯔꯥꯟ ꯑꯣꯏꯅ ꯄꯤꯔꯒꯅꯤ, ꯑꯦꯟ ꯕꯤꯔꯦꯟ꯫ ꯁꯥꯟꯅꯔꯣꯏ ꯐꯖꯅ ꯄꯨꯊꯣꯛꯄ ꯑꯦꯀꯥꯗꯃꯤꯁꯤꯡꯗ ꯂꯩꯉꯥꯛꯀꯤ ꯃꯥꯏꯀꯩꯗꯒꯤ ꯆꯍꯤ ꯈꯨꯗꯤꯡꯒꯤ ꯂꯨꯄꯥ ꯂꯥꯈ 5 ꯒ꯭ꯔꯥꯟ ꯑꯣꯏꯅ ꯄꯤꯔꯒꯅꯤ ꯍꯥꯏꯅ ꯆꯤꯐ ꯃꯤꯅꯤꯁꯇꯔ ꯑꯦꯟ ꯕꯤꯔꯦꯟꯅ ꯂꯥꯎꯊꯣꯛꯈ꯭ꯔꯦ꯫ ꯉꯁꯤ ꯀꯥꯡꯄꯣꯛꯄꯤ ꯗꯤꯁꯇ꯭ꯔꯤꯛꯀꯤ ꯃꯅꯨꯡ ꯆꯟꯅ ꯂꯩꯕ ꯀꯩꯊꯦꯜꯃꯥꯟꯕꯤ MCꯗ ꯆꯤꯐ ꯃꯤꯅꯤꯁꯇꯔ ꯑꯦꯟ ꯕꯤꯔꯦꯟꯅ ꯀꯨꯀꯤ ꯐꯨꯠꯕꯣꯜ ꯑꯦꯀꯥꯗꯃꯤ, KFA, residential academy ꯑꯃ ꯍꯥꯡꯗꯣꯛꯄꯒꯤ ꯊꯧꯔꯝꯒ ꯃꯔꯤ ꯂꯩꯅꯅ ꯃꯊꯛꯀꯤ ꯋꯥꯐꯝ ꯑꯁꯤ ꯐꯣꯡꯗꯣꯛꯈꯤꯕꯅꯤ꯫ ꯑꯦꯟ ꯕꯤꯔꯦꯟ ꯃꯈꯥ ꯇꯥꯅ ꯍꯥꯏ, KFA residential academy hostel ꯁꯥꯟꯅꯅꯕꯒꯤ ꯃꯐꯝ ꯂꯩꯔꯕꯗꯤ ꯑꯍꯥꯟꯕꯒꯤ ꯑꯣꯏꯅ ꯁꯥꯟꯅꯔꯣꯏ 40ꯃꯨꯛ ꯂꯩꯕ ꯌꯥꯕ ꯃꯐꯝ ꯑꯊꯨꯕꯗ ꯁꯥꯒꯅꯤ꯫ ꯀꯥꯡꯄꯣꯛꯄꯤ ꯗꯤꯁꯇ꯭ꯔꯤꯛꯇ ꯂꯨꯄꯥ ꯀ꯭ꯔꯣꯔ 9ꯃꯨꯛꯀꯤ ꯑꯣꯏꯕ ꯁ꯭ꯄꯣꯔꯠ ꯀꯝꯄ꯭ꯂꯦꯛꯁ ꯑꯃ ꯁꯥꯟꯅꯅꯕ ꯁꯦꯜꯁꯨ ꯁꯦꯡꯁꯟ ꯇꯧꯗꯨꯅ ꯂꯩꯔꯦ꯫ ꯃꯐꯝ ꯂꯦꯞꯀꯗꯕ ꯈꯛꯇ ꯉꯥꯏꯔꯦ꯫ ꯂꯣꯏꯅꯅ ꯗꯤꯁꯇ꯭ꯔꯤꯛ ꯑꯁꯤꯗ ꯑꯦꯃ꯭ꯌꯨꯁꯃꯦꯟ ꯄꯥꯔꯛ ꯑꯃꯁꯨ ꯀꯥꯡꯄꯣꯛꯄꯤꯗ ꯁꯥꯔꯤ꯫ ꯑꯦꯃ꯭ꯌꯨꯁꯃꯦꯟ ꯄꯥꯔꯛ ꯑꯃ ꯀꯥꯡꯄꯣꯛꯄꯤꯗ ꯁꯥꯔꯤ꯫ ꯃꯗꯨ ꯁ꯭ꯋꯤꯃꯤꯡ ꯄꯨꯜ ꯌꯥꯎꯔꯤ, ꯐꯨꯠꯕꯣꯜ ꯑꯦꯁꯇ꯭ꯔꯣ ꯇꯔꯐ ꯌꯥꯎꯔꯤ꯫ ꯂꯩꯉꯥꯛꯅ ꯗ꯭ꯔꯒꯀꯤ ꯃꯥꯌꯣꯛꯇ ꯂꯩꯔꯤꯕꯁꯤ ꯄ꯭ꯔꯖꯥꯒꯤꯗꯃꯛꯅꯤ, ꯇꯨꯡꯒꯤ ꯃꯤꯔꯣꯜꯒꯤꯗꯃꯛꯅꯤ, ꯏꯁꯥꯒꯤ ꯅꯠꯇꯦ꯫ ꯃꯁꯤ ꯈꯪꯕꯤꯗꯨꯅ ꯀꯥꯡꯄꯣꯛꯄꯤꯒꯤ ꯄ꯭ꯔꯖꯥꯁꯤꯡꯅ ꯗ꯭ꯔꯒꯀꯤ ꯃꯥꯌꯣꯛꯇ ꯂꯥꯛꯈ꯭ꯔꯦ, ꯕꯟ ꯕ꯭ꯂꯣꯀꯦꯠꯀꯤ ꯃꯥꯌꯣꯛꯇ ꯂꯩꯈ꯭ꯔꯦ꯫ ꯃꯁꯤꯗ ꯍꯥꯏꯅꯤꯡꯉꯥꯏ ꯂꯩꯇꯅ ꯅꯨꯡꯉꯥꯏꯕ ꯐꯥꯎꯏ꯫ ꯂꯝꯕꯤ ꯁꯦꯝꯕ ꯉꯝꯗꯅ ꯂꯩꯔꯝꯕ ꯑꯗꯨ ꯉꯁꯤꯗꯤ ꯌꯥꯅꯕ ꯄꯨꯔꯛꯇꯨꯅ ꯉꯁꯤꯗꯒꯤ ꯂꯝꯕꯤ ꯁꯦꯝꯕ ꯍꯧꯅꯕꯒꯤ ꯑꯌꯥꯕ ꯐꯪꯂꯦ ꯍꯥꯏꯅꯁꯨ ꯅꯨꯡꯉꯥꯏꯕ ꯐꯣꯡꯗꯣꯛꯈꯤ꯫ ꯍꯧꯖꯤꯛꯀꯤ ꯃꯇꯝꯗ ꯑꯦꯁꯇ꯭ꯔꯣ ꯇꯔꯐ ꯇꯣꯛꯈ꯭ꯔꯦ, ꯃꯔꯝꯗꯤ ꯑꯦꯁꯇ꯭ꯔꯣ ꯇꯔꯐ ꯑꯁꯤ ꯄ꯭ꯔꯦꯛꯇꯤꯁ ꯁꯥꯟꯅꯕ ꯈꯛꯇꯒꯤ ꯑꯣꯏꯔꯦ꯫ ꯃꯦꯠꯆ ꯑꯆꯧꯕ ꯑꯃ ꯑꯦꯁꯇ꯭ꯔꯣ ꯇꯔꯐꯇ ꯁꯥꯟꯅꯔꯛꯄ ꯃꯇꯝꯗ ꯈꯣꯡꯗ ꯑꯁꯣꯛꯄ ꯌꯥꯎꯒꯜꯂꯤ꯫ ꯃꯔꯝ ꯑꯗꯨꯅ ꯒ꯭ꯔꯥꯁ ꯒ꯭ꯔꯥꯎꯟꯗ ꯁꯦꯝꯒꯠꯄ ꯍꯧꯔꯛꯂꯦ꯫ KFAꯒꯤꯁꯨ ꯒ꯭ꯔꯥꯁ ꯒ꯭ꯔꯥꯎꯟ ꯑꯣꯏꯅ ꯁꯦꯝꯒꯠꯄ ꯌꯥꯔꯕꯗꯤ ꯁꯦꯝꯒꯠꯂꯨ ꯍꯥꯏꯅꯁꯨ ꯆꯤꯐ ꯃꯤꯅꯤꯁꯇꯔꯅ ꯐꯣꯡꯗꯣꯛꯈꯤ꯫ ꯂꯝꯆꯠ ꯁꯥꯖꯠ ꯐꯖꯕ, ꯗꯤꯁꯤꯄ꯭ꯂꯤꯟ ꯂꯩꯕ, ꯗ꯭ꯔꯒꯀꯤ ꯃꯥꯌꯣꯛꯇ ꯂꯩꯕ ꯃꯤꯑꯣꯏ ꯁꯦꯝꯅꯅꯕ ꯊꯧꯗꯥꯡ ꯂꯧꯔꯤꯕ ꯀ꯭ꯂꯕꯁꯤꯡ ꯂꯩꯉꯥꯛꯅ ꯁꯧꯒꯠꯀꯅꯤ꯫ ꯁꯥꯟꯅꯔꯣꯏ ꯐꯖꯅ ꯄꯨꯊꯣꯛꯄ ꯁ꯭ꯄꯣꯔꯠ ꯑꯦꯀꯥꯗꯃꯤꯁꯤꯡꯒꯤꯗꯃꯛ ꯁ꯭ꯄꯣꯔꯠꯀꯤ ꯕꯖꯦꯠꯇ ꯂꯨꯄꯥ ꯂꯥꯈ 5 ꯈꯥꯛꯇꯨꯅ ꯊꯝꯒꯅꯤ꯫ ꯐꯨꯠꯕꯣꯜꯒꯤ ꯑꯥꯏ ꯂꯤꯒꯇ ꯌꯥꯎꯕꯁꯤꯡꯗꯅ ꯂꯨꯄꯥ ꯀ꯭ꯔꯣꯔ 1 ꯄꯤꯈ꯭ꯔꯕꯅꯤ꯫ ꯀꯝꯃꯨꯅꯤꯇꯤꯒꯤ ꯋꯥꯈꯜ ꯂꯩꯇꯕ ꯑꯃꯠꯇ ꯑꯣꯏꯕꯒꯤ ꯋꯥꯈꯜꯗ ꯃꯅꯤꯄꯨꯔꯤ ꯑꯃꯅꯤ ꯍꯥꯏꯕꯒꯤ ꯋꯥꯈꯜꯂꯣꯟ ꯄꯨꯔꯛꯅꯅꯕ ꯍꯣꯠꯅꯕꯅꯤ꯫ ꯑꯩꯈꯣꯏ ꯃꯁꯦꯜ ꯃꯇꯦꯡ ꯄꯥꯡꯅꯁꯤ, ꯆꯤꯡ ꯇꯝ ꯂꯩꯇꯅ ꯆꯞ ꯃꯥꯟꯅꯅ ꯈꯟꯃꯤꯟꯅꯁꯤ꯫ ꯍꯥꯏꯕꯒ ꯊꯕꯛꯀ ꯃꯥꯟꯅꯅ ꯆꯠꯄ ꯂꯩꯉꯥꯛꯅꯤ꯫ ꯃꯅꯤꯄꯨꯔ ꯆꯥꯎꯈꯠꯅꯅꯕ ꯍꯣꯠꯅꯕꯗ ꯊꯥꯗꯧ ꯀꯝꯃꯨꯅꯤꯇꯤꯅ ꯂꯧꯔꯤꯕ ꯊꯧꯗꯥꯡ ꯑꯗꯨ ꯊꯥꯒꯠꯅꯤꯡꯉꯥꯏꯅꯤ ꯍꯥꯏꯅꯁꯨ ꯑꯦꯟ ꯕꯤꯔꯦꯟꯅ ꯐꯣꯡꯗꯣꯛꯈꯤ꯫ ꯐꯨꯠꯕꯣꯜ ꯑꯦꯀꯥꯗꯃꯤ ꯍꯥꯡꯗꯣꯛꯄꯒꯤ ꯊꯧꯔꯝ ꯑꯗꯨꯗ ꯀꯥꯡꯄꯣꯛꯄꯤ ACꯒꯤ MLA Nemcha Kipgen ꯌꯥꯎꯅ ꯑꯇꯣꯞꯄ MLAꯁꯤꯡ ꯑꯃꯗꯤ ꯑꯣꯐꯤꯁꯤꯌꯦꯜꯁꯤꯡꯁꯨ ꯁꯔꯨꯛ ꯌꯥꯈꯤ꯫ ꯃꯔꯛ ꯑꯁꯤꯗ BJPꯗ ꯆꯪꯂꯛꯈ꯭ꯔꯕ JDUꯒꯤ MLA ꯃꯉꯥ ꯇꯔꯥꯝꯅ ꯑꯣꯛꯈ꯭ꯔꯦ꯫ ꯍꯟꯗꯛꯇ BJPꯗ ꯆꯪꯂꯛꯈ꯭ꯔꯕ JDUꯒꯤ MLA ꯃꯉꯥꯕꯨ ꯇꯔꯥꯝꯅ ꯑꯣꯛꯄꯒꯤ ꯊꯧꯔꯝ ꯑꯃ BJP Manipur ꯄ꯭ꯔꯗꯦꯁꯅ ꯁꯤꯟꯗꯨꯅ ꯉꯁꯤ ꯄꯥꯔꯇꯤ ꯑꯁꯤꯒꯤ ꯅꯤꯇꯥꯏꯕ ꯆꯨꯊꯦꯛꯇ ꯂꯩꯕ ꯊꯝꯕꯥꯜ ꯁꯪꯂꯦꯟꯗ ꯄꯥꯡꯊꯣꯛꯈ꯭ꯔꯦ꯫ ꯉꯁꯤꯒꯤ ꯊꯧꯔꯝ ꯑꯗꯨꯗ ꯃꯅꯤꯄꯨꯔꯒꯤ ꯆꯤꯐ ꯃꯤꯅꯤꯁꯇꯔ ꯑꯦꯟ ꯕꯤꯔꯦꯟ, ꯄꯥꯔꯇꯤꯒꯤ ꯁ꯭ꯇꯦꯠ ꯄ꯭ꯔꯦꯁꯤꯗꯦꯟꯠ ꯑꯦ ꯁꯥꯔꯗꯥ ꯌꯥꯎꯅ BJPꯒꯤ ꯑꯇꯣꯞꯄ ꯃꯤꯅꯤꯁꯇꯔꯁꯤꯡ ꯑꯃꯗꯤ MLAꯁꯤꯡꯁꯨ ꯁꯔꯨꯛ ꯌꯥꯈꯤ꯫ ꯅꯤꯡꯁꯤꯡꯕ ꯌꯥꯕꯗꯤ JDUꯒꯤ MLA ꯃꯉꯥ ꯍꯥꯏꯕꯗꯨ ꯊꯥꯡꯃꯩꯕꯟ ACꯒꯤ MLA Kh ꯖꯣꯏꯀꯤꯁꯟ, ꯆꯨꯔꯆꯥꯟꯄꯨꯔ ACꯒꯤ MLA LM ꯈꯧꯇꯦ, ꯋꯥꯡꯈꯩ ACꯒꯤ MLA Th Arun, Jiribam ACꯒꯤ MLA ꯑꯁꯥꯐꯨꯗꯤꯟ ꯑꯃꯗꯤ ꯇꯤꯄꯥꯏꯃꯨꯈ ACꯒꯤ MLA ꯉꯨꯔꯆꯥꯂꯤꯡ ꯁꯅꯥꯊꯦꯟꯅ ꯍꯟꯗꯛꯇ BJPꯗ ꯆꯪꯂꯛꯈꯤꯕꯅꯤ꯫ ꯅꯥꯀꯜ ꯑꯃꯔꯣꯝꯗꯅ ꯑꯩꯈꯣꯏ ꯂꯣ ꯊꯨꯒꯥꯏꯒꯨꯝꯁꯤ, ꯀꯟꯁꯇꯤꯇ꯭ꯌꯨꯁꯟꯒꯤ ꯋꯥꯡꯃꯗ ꯊꯕꯛ ꯍꯦꯛ ꯇꯧꯔꯨꯕꯗ ꯆꯤꯐ ꯃꯤꯅꯤꯁꯇꯔ ꯑꯣꯏꯔꯕꯁꯨ ꯖꯦꯜ ꯌꯧꯒꯅꯤ, ꯕꯤꯔꯦꯟ꯫ ꯑꯩꯈꯣꯏ ꯂꯣ ꯊꯨꯒꯥꯏꯒꯨꯝꯁꯤ, ꯀꯟꯁꯇꯤꯇ꯭ꯌꯨꯁꯟꯅ ꯄꯤꯔꯤꯕ ꯑꯦꯛ ꯂꯣ ꯑꯗꯨꯒꯤ ꯃꯅꯨꯡꯗ ꯆꯠꯁꯤ꯫ ꯀꯟꯁꯇꯤꯇ꯭ꯌꯨꯁꯟꯒꯤ ꯋꯥꯡꯃꯗ ꯊꯕꯛ ꯍꯦꯛ ꯇꯧꯔꯨꯕꯗ CM ꯑꯣꯏꯔꯕꯁꯨ ꯖꯦꯜ ꯌꯧꯒꯅꯤ ꯍꯥꯏꯅ ꯃꯅꯤꯄꯨꯔꯒꯤ ꯆꯤꯐ ꯃꯤꯅꯤꯁꯇꯔ ꯑꯦꯟ ꯕꯤꯔꯦꯟꯅ ꯐꯣꯡꯗꯣꯛꯈ꯭ꯔꯦ꯫ ꯋꯥꯐꯝ ꯑꯁꯤ ꯉꯁꯤ ꯀꯥꯡꯄꯣꯛꯄꯤ ꯗꯤꯁꯇ꯭ꯔꯤꯛꯀꯤ ꯀꯂꯥꯕꯥꯔꯗ ꯄꯥꯡꯊꯣꯛꯄ ꯏꯝꯐꯥꯜ ꯀꯣꯍꯤꯃꯥ ꯄꯦꯀꯦꯖ 4 ꯀ꯭ꯂꯣꯖ B ꯑꯃꯁꯨꯡ ꯏꯝꯐꯥꯜ ꯀꯣꯍꯤꯃꯥ ꯄꯦꯀꯦꯖ 5A NH 02ꯒꯤ ꯂꯝꯕꯤ ꯁꯦꯝꯅꯅꯕ ꯂꯝ ꯊꯥꯕꯒꯤ ꯊꯧꯔꯝꯗ ꯐꯣꯡꯗꯣꯛꯈꯤꯕꯅꯤ꯫ CMꯅ ꯃꯈꯥ ꯇꯥꯅ ꯍꯥꯏ, ꯑꯩꯈꯣꯏꯅ ꯀꯟꯁꯇꯤꯇ꯭ꯌꯨꯁꯟꯅ ꯄꯤꯔꯤꯕ ꯑꯗꯨꯒꯤ ꯋꯥꯡꯃꯗ ꯊꯕꯛ ꯑꯃꯠꯇ ꯇꯧꯒꯨꯝꯁꯤ꯫ ꯑꯗꯨꯒ ꯀꯟꯁꯇꯤꯇ꯭ꯌꯨꯁꯟ ꯃꯊꯛ ꯃꯈꯥ ꯑꯣꯟꯊꯣꯛꯄ ꯍꯩꯕ ꯃꯤ ꯌꯥꯝꯅ ꯂꯩ ꯃꯅꯤꯄꯨꯔꯗ꯫ ꯃꯈꯣꯏ ꯁꯣꯏꯗꯅ ꯆꯩꯔꯥꯛ ꯐꯪꯗꯅꯤꯡꯉꯥꯏ ꯂꯩꯇꯦ꯫ ꯀꯟꯁꯇꯤꯇ꯭ꯌꯨꯁꯟꯒꯤ ꯋꯥꯡꯃꯗ ꯊꯕꯛ ꯇꯧꯕꯁꯤꯡ ꯂꯦꯝꯅ ꯊꯥꯒꯗꯕ ꯂꯩꯇꯦ꯫ ꯑꯩꯈꯣꯏ ꯀꯟꯁꯇꯤꯇ꯭ꯌꯨꯁꯟꯅ ꯄꯤꯔꯤꯕ ꯑꯦꯛ ꯂꯣ ꯑꯗꯨ ꯉꯥꯛꯅ ꯆꯠꯇꯨꯅ ꯅꯨꯡꯉꯥꯏꯕ ꯃꯅꯤꯄꯨꯔ ꯑꯃ ꯑꯣꯏꯅꯅꯕ ꯍꯣꯠꯅꯃꯤꯟꯅꯁꯤ ꯍꯥꯏꯈꯤ꯫ ꯆꯤꯐ ꯃꯤꯅꯤꯁꯇꯔꯅ ꯃꯈꯥ ꯇꯥꯅ ꯍꯥꯏ, ꯃꯊꯛꯇ ꯄꯜꯂꯤꯕ ꯂꯝꯕꯤ ꯑꯅꯤ ꯑꯁꯤ ꯁꯦꯝꯅꯅꯕ ꯂꯝꯒꯤ ꯆꯌꯦꯠꯅꯕ ꯑꯗꯨ ꯌꯥꯅꯔꯦ꯫ ꯃꯗꯨꯒꯤ ꯃꯇꯨꯡ ꯂꯝꯕꯤ ꯑꯅꯤ ꯑꯁꯤ ꯁꯦꯝꯅꯅꯕ ꯉꯁꯤ ꯂꯝ ꯊꯥꯕꯅꯤ꯫ ꯂꯝꯕꯤ ꯑꯅꯤ ꯑꯁꯤ ꯉꯁꯤꯗꯒꯤ ꯅꯨꯃꯤꯠ 15ꯅꯤ ꯐꯥꯎꯕꯒꯤ ꯃꯅꯨꯡꯗ ꯂꯣꯏꯁꯤꯟꯗꯨꯅ ꯃꯤꯌꯥꯝꯗ ꯁꯤꯟꯅꯒꯅꯤ꯫ ꯂꯝꯕꯤ ꯑꯁꯤ ꯂꯝꯒꯤ ꯆꯌꯦꯠꯅꯕ ꯂꯩ ꯍꯥꯏꯗꯨꯅ ꯗ꯭ꯔꯣꯞ ꯇꯧꯔꯨꯕꯅꯤ꯫ ꯑꯩꯈꯣꯏꯒꯤ ꯊꯕꯛꯇꯤ ꯊꯦꯡꯊꯕ ꯌꯥꯗꯦ꯫ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯒꯤ ꯃꯈꯥꯗ ꯊꯕꯛ ꯇꯧꯔꯛꯄ ꯑꯁꯤꯅ ꯃꯥꯂꯦꯝꯒꯤ ꯂꯩꯕꯥꯛꯁꯤꯡꯗꯒꯤ ꯃꯥꯡ ꯊꯥꯅ ꯆꯠꯂꯛꯂꯕꯅꯤ꯫ ꯂꯝꯕꯤ ꯑꯁꯤ ꯌꯥꯅꯗ꯭ꯔꯕꯅꯤꯅ ꯀꯥꯟꯊꯣꯛꯂꯒ ꯑꯇꯣꯞꯄ ꯑꯃ ꯁꯦꯝꯅꯅꯕ ꯍꯣꯠꯅꯔꯨꯕꯗꯒꯤ ꯉꯁꯤꯗꯤ ꯄꯨꯝꯅꯃꯛꯇ ꯂꯝ ꯀꯠꯊꯣꯛꯅꯔꯛꯄꯗꯒꯤ ꯂꯝꯕꯤ ꯑꯁꯤ ꯁꯦꯝꯕ ꯍꯧꯒꯗꯧꯔꯦ꯫ ꯉꯁꯤ ꯂꯩꯉꯥꯛ ꯑꯁꯤꯅ ꯇꯧꯔꯤꯕꯁꯤꯡ ꯑꯁꯤ ꯂꯩꯉꯥꯛꯀꯤ ꯅꯠꯇꯦ, ꯇꯨꯡꯒꯤ ꯃꯤꯔꯣꯜꯒꯤꯗꯃꯛꯇꯅꯤ ꯍꯥꯏꯈꯤ꯫ ꯍꯧꯖꯤꯛ ꯃꯤ ꯃꯌꯥꯝ ꯑꯃ ꯂꯥꯛꯀꯅꯤ, ꯂꯩꯉꯥꯛꯅ ꯄꯥꯏꯈꯠꯂꯤꯕ ꯊꯕꯛ ꯊꯧꯔꯝꯁꯤꯡ ꯄꯨꯛꯅꯤꯡ ꯊꯧꯒꯠꯄ, ꯃꯔꯩ ꯌꯦꯠꯄ ꯌꯥꯅꯤꯡꯗꯕ ꯀꯥꯡꯕꯨ ꯑꯃ ꯂꯥꯛꯀꯅꯤ꯫ ꯂꯝꯕꯤ ꯑꯁꯤꯒꯤ ꯃꯇꯥꯡꯗ ꯁꯣꯁꯤꯌꯦꯜ ꯃꯦꯗꯤꯌꯥꯗ ꯂꯩꯉꯥꯛ ꯑꯁꯤꯕꯨ ꯁꯤꯊꯔꯛꯄ ꯀꯌꯥ ꯌꯥꯎꯔꯤ꯫ ꯑꯗꯨꯕꯨ ꯂꯝꯕꯤ ꯑꯁꯤ ꯀꯔꯤꯒꯤ ꯁꯦꯝꯗ꯭ꯔꯤꯕꯅꯣ ꯍꯥꯏꯕꯗꯤ ꯃꯈꯣꯏꯅ ꯈꯪꯗꯦ꯫ ꯃꯈꯣꯏꯅ ꯂꯝ ꯄꯤꯗꯕꯗꯒꯤ ꯂꯝꯕꯤ ꯑꯁꯤ ꯁꯦꯝꯗꯕꯅꯤ ꯍꯥꯏꯕꯁꯤ ꯃꯈꯣꯏꯅ ꯈꯪꯗꯦ ꯍꯥꯏꯈꯤ꯫ ꯃꯅꯤꯄꯨꯔ ꯍꯥꯟꯅ ꯃꯆꯦꯠ ꯃꯆꯦꯠ ꯇꯥꯔꯝꯃꯤ, ꯎꯅꯔꯝꯕ ꯌꯥꯗꯦ꯫ ꯃꯥꯒꯤ ꯃꯥꯒꯤ ꯐꯨꯔꯨꯞ ꯀꯥꯡꯂꯨꯞꯀꯤ ꯊꯣꯛꯄ ꯄꯉꯥꯡꯇ ꯉꯥꯡꯅꯔꯒ ꯂꯩꯔꯝꯕ ꯀꯥꯡꯕꯨꯅꯤ꯫ ꯑꯗꯨꯕꯨ ꯉꯁꯤꯗꯤ BJP ꯂꯥꯛꯂꯕ ꯃꯇꯨꯡ ꯑꯃꯠꯇ ꯑꯣꯏꯔꯦ꯫ ꯑꯩꯈꯣꯏ ꯂꯣ ꯊꯨꯒꯥꯏꯒꯨꯝꯁꯤ, ꯂꯣ ꯉꯥꯛꯅ ꯆꯠꯁꯤ꯫ ꯃꯅꯤꯄꯨꯔ ꯏꯪ ꯆꯤꯛꯄ ꯅꯨꯡꯉꯥꯏꯕ ꯃꯅꯤꯄꯨꯔ ꯑꯃ ꯑꯣꯏꯍꯟꯗꯨꯅ ꯏꯪ ꯆꯤꯛꯅ ꯂꯩꯃꯤꯟꯅꯅꯕ ꯍꯣꯠꯅꯁꯤ ꯍꯥꯏꯅ ꯆꯤꯐ ꯃꯤꯅꯤꯁꯇꯔꯅ ꯃꯈꯥ ꯇꯥꯅ ꯐꯣꯡꯗꯣꯛꯈꯤ꯫ ꯅꯥꯀꯜ ꯑꯃꯔꯣꯝꯗꯁꯨ ꯊꯕꯛ ꯇꯧꯕꯗ ꯊꯃꯣꯏ ꯁꯦꯡꯕ ꯌꯧꯗ꯭ꯔꯕꯗꯤ ꯁ꯭ꯇꯦꯠ ꯑꯁꯤ ꯇꯪꯗꯨ ꯂꯩꯇꯥꯅ ꯂꯩꯕ ꯉꯝꯂꯣꯏ, ꯆꯤꯐ ꯃꯤꯅꯤꯁꯇꯔ꯫ ꯀꯔꯤꯒꯨꯝꯕ ꯑꯩꯈꯣꯏꯅ ꯊꯕꯛ ꯇꯧꯕꯗ ꯊꯃꯣꯏ ꯁꯦꯡꯕ ꯌꯧꯗ꯭ꯔꯕ ꯑꯃꯗꯤ ꯁꯦꯟꯁ ꯑꯣꯐ ꯕꯤꯂꯣꯡꯒꯤꯡꯅꯦꯁ ꯅꯠꯇ꯭ꯔꯒꯅ ꯑꯣꯅꯔꯁꯤꯞ ꯑꯣꯏꯕꯒꯤ ꯚꯦꯂꯨ ꯑꯗꯨ ꯑꯩꯈꯣꯏꯗ ꯂꯩꯇ꯭ꯔꯕ ꯁ꯭ꯇꯦꯠ ꯑꯁꯤ ꯇꯪꯗꯨ ꯂꯩꯇꯥꯅ ꯂꯩꯕ ꯈꯛ ꯉꯝꯂꯣꯏ ꯍꯥꯏꯅ ꯃꯅꯤꯄꯨꯔꯒꯤ ꯆꯤꯐ ꯃꯤꯅꯤꯁꯇꯔ ꯑꯦꯟ ꯕꯤꯔꯦꯟꯅ ꯐꯣꯡꯗꯣꯛꯈ꯭ꯔꯦ꯫ ꯆꯤꯐ ꯃꯤꯅꯤꯁꯇꯔ ꯁꯣꯁꯤꯌꯦꯜ ꯃꯤꯗꯤꯌꯥꯗ ꯊꯥꯗꯣꯔꯛꯄ ꯋꯥꯔꯣꯜ ꯑꯃꯗ ꯏꯂꯦꯛꯇꯣꯔꯦꯜ ꯚꯦꯔꯤꯐꯤꯀꯦꯁꯟ ꯄ꯭ꯔꯣꯒ꯭ꯔꯥꯝ 2019ꯅ ꯗꯤꯁꯇ꯭ꯔꯤꯛ ꯑꯃꯈꯛꯇꯗꯒꯤ ꯚꯣꯇꯔ 24,636ꯀ ꯂꯣꯏꯅꯅ ꯁꯥꯁꯤꯟꯅꯕ ꯚꯣꯇꯔ ꯌꯥꯎꯅ ꯑꯄꯨꯟꯕ ꯚꯣꯇꯔ 67,844 ꯃꯁꯛ ꯈꯪꯗꯣꯛꯇꯨꯅ ꯂꯧꯊꯣꯛꯄ ꯂꯩꯈ꯭ꯔꯦ ꯍꯥꯏꯈꯤ꯫ ꯃꯥꯅ ꯃꯈꯥ ꯇꯥꯔꯗꯨꯅ ꯑꯇꯣꯞꯄ ꯀꯦꯁ ꯑꯃꯗꯅ ꯁ꯭ꯇꯦꯠ ꯒꯚꯔꯟꯃꯦꯟꯠꯅ MGNREGAꯒꯤ ꯃꯈꯥꯗ ꯍꯥꯞꯆꯤꯜꯂꯝꯕ ꯃꯤ ꯇꯥꯗꯕ ꯈꯨꯜ 282 ꯈꯟꯗꯣꯛꯇꯨꯅ ꯂꯧꯊꯣꯛꯅꯅꯕꯒꯤꯗꯃꯛ ꯁꯦꯟꯇꯔꯗ ꯔꯤꯀꯃꯦꯟꯁꯨ ꯊꯥꯈ꯭ꯔꯦ ꯍꯥꯏꯈꯤꯕꯒ ꯂꯣꯏꯅꯅ ꯅꯤꯌꯝꯒꯤ ꯋꯥꯡꯃꯗ ꯆꯠꯊꯔꯛꯄ ꯑꯔꯥꯟꯕ ꯊꯧꯑꯣꯡꯁꯤꯡꯗ ꯁ꯭ꯇꯦꯠ ꯂꯩꯉꯥꯛꯅ ꯇꯨꯃꯤꯟꯅ ꯌꯦꯡꯗꯨꯅ ꯂꯩꯊꯣꯛꯂꯣꯏ ꯍꯥꯏꯈꯤ꯫ ꯃꯅꯤꯄꯨꯔꯤ ꯂꯣꯟꯕꯨ ꯀ꯭ꯂꯥꯁꯤꯀꯦꯜ ꯂꯦꯡꯒ꯭ꯋꯦꯖꯀꯤ ꯊꯥꯛꯇ ꯆꯜꯍꯟꯅꯕ MP ꯁꯅꯥꯖꯥꯎꯕꯗ ꯗ꯭ꯔꯥꯐ ꯄ꯭ꯔꯣꯄꯣꯖꯦꯜ ꯄꯤꯁꯤꯟꯈ꯭ꯔꯦ꯫ ꯃꯅꯤꯄꯨꯔꯤ ꯂꯣꯟꯕꯨ ꯀ꯭ꯂꯥꯁꯤꯀꯦꯜ ꯂꯦꯡꯒ꯭ꯋꯦꯖꯀꯤ ꯊꯥꯛꯇ ꯆꯜꯍꯟꯅꯕꯒ ꯃꯔꯤ ꯂꯩꯅꯅ ꯉꯔꯥꯡ ꯃꯅꯤꯄꯨꯔ ꯂꯩꯉꯥꯛꯀꯤ ꯂꯦꯡꯒ꯭ꯋꯦꯖ ꯄ꯭ꯂꯥꯅꯤꯡ ꯑꯦꯟ ꯏꯝꯄ꯭ꯂꯤꯃꯦꯟꯇꯦꯁꯟꯒꯤ ꯗꯥꯏꯔꯦꯛꯇꯔ TH ꯆꯤꯇ꯭ꯔꯥꯅ ꯗ꯭ꯔꯥꯐ ꯄ꯭ꯔꯣꯄꯣꯖꯦꯜ ꯑꯃ ꯔꯥꯖ꯭ꯌ ꯁꯚꯥꯒꯤ MPꯁꯨ ꯑꯣꯏꯔꯤꯕ ꯃꯅꯤꯄꯨꯔꯒꯤ ꯅꯤꯡꯊꯧ ꯂꯩꯁꯦꯝꯕ ꯁꯅꯥꯖꯥꯎꯕꯗ ꯄꯤꯁꯤꯟꯈ꯭ꯔꯦ꯫ ꯗ꯭ꯔꯥꯐ ꯄ꯭ꯔꯣꯄꯣꯖꯦꯜ ꯄꯤꯁꯤꯟꯈꯤꯕꯗ ꯋꯥꯈꯜꯂꯣꯟ ꯃꯥꯟꯅꯕ ꯑꯄꯨꯟꯕ ꯀꯪꯂꯩꯄꯥꯛ ꯋꯥꯃꯥꯅ ꯃꯔꯤ ꯂꯩꯅꯕ ꯄꯨꯝꯅꯃꯛꯄꯨ ꯊꯥꯒꯠꯄ ꯐꯣꯡꯗꯣꯔꯛꯂꯤ꯫ ꯋꯥꯃꯥꯒꯤ ꯁꯦꯀ꯭ꯔꯦꯇꯔꯤ ꯄꯕ꯭ꯂꯤꯁꯤꯇꯤ ꯑꯦꯟ ꯗꯦꯕꯦꯁꯣꯔ ꯃꯤꯇꯩꯅ ꯊꯥꯗꯣꯔꯛꯄ ꯆꯦꯔꯣꯜ ꯑꯃꯅ ꯍꯥꯏ, ꯋꯥꯃꯥꯅ ꯂꯝꯗꯝ ꯑꯁꯤꯗ ꯃꯤꯌꯥꯝꯒꯤꯗꯃꯛ ꯇꯧꯔꯛꯄ ꯊꯕꯛꯀꯤ ꯃꯅꯨꯡ ꯆꯟꯅ ꯃꯅꯤꯄꯨꯔꯤ ꯂꯣꯜ, ꯃꯤꯇꯩ ꯂꯣꯟꯅ ꯀ꯭ꯂꯥꯁꯤꯀꯦꯜ ꯂꯦꯡꯒ꯭ꯋꯦꯖꯀꯤ ꯊꯥꯛꯇ ꯆꯟꯅꯅꯕ ꯂꯦꯡꯒ꯭ꯋꯦꯖ ꯗꯤꯄꯥꯔꯠꯃꯦꯟꯠꯗ ꯃꯔꯤ ꯂꯩꯅꯕ ꯆꯦ ꯆꯥꯡ ꯈꯨꯗꯤꯡꯃꯛ ꯑꯊꯨꯕꯗ ꯊꯥꯕꯤꯒꯗꯕꯅꯤ ꯍꯥꯏꯗꯨꯅ ꯇꯛꯅꯗꯨꯅ ꯂꯥꯛꯈꯤꯕ ꯑꯗꯨꯒꯤ ꯃꯍꯩ ꯑꯣꯏꯅ ꯉꯔꯥꯡ ꯆꯩꯆꯠ 9ꯗ ꯂꯦꯡꯒ꯭ꯋꯦꯖ ꯗꯤꯄꯥꯔꯠꯃꯦꯟꯠꯅ ꯃꯇꯝ ꯆꯥꯅ ꯃꯔꯤ ꯂꯩꯅꯕ ꯆꯦ ꯆꯥꯡ ꯈꯨꯗꯤꯡꯃꯛ ꯂꯣꯏꯁꯤꯟꯕꯤꯗꯨꯅ ꯔꯥꯖ꯭ꯌ ꯁꯚꯥꯒꯤ MPꯁꯨ ꯑꯣꯏꯔꯤꯕ ꯃꯅꯤꯄꯨꯔꯒꯤ ꯅꯤꯡꯊꯧ ꯂꯩꯁꯦꯝꯕ ꯁꯅꯥꯖꯥꯎꯕꯗ ꯁꯤꯟꯅꯕꯤꯔꯛꯈꯤꯕꯒꯤꯗꯃꯛ ꯂꯦꯡꯒ꯭ꯋꯦꯖ ꯗꯤꯄꯥꯔꯠꯃꯦꯟꯠꯀꯤ ꯗꯥꯏꯔꯦꯛꯇꯔ TH Chitra IAS ꯑꯃꯗꯤ ꯅꯤꯡꯊꯧ ꯂꯩꯁꯦꯝꯕ ꯁꯅꯥꯖꯥꯎꯕ ꯂꯣꯏꯅꯅ ꯃꯅꯤꯄꯨꯔꯒꯤ ꯆꯤꯐ ꯃꯤꯅꯤꯁꯇꯔ ꯑꯦꯟ ꯕꯤꯔꯦꯟꯅ ꯑꯇꯦꯟꯕ ꯃꯇꯝꯒꯤ ꯃꯅꯨꯡꯗ ꯂꯣꯏꯁꯤꯟꯅꯅꯕ ꯑꯀꯟꯕ ꯄꯥꯎꯇꯥꯛ ꯄꯤꯕꯤꯈꯤꯕ ꯑꯃꯗꯤ ꯀ꯭ꯂꯥꯁꯤꯀꯦꯜ ꯂꯦꯡꯒ꯭ꯋꯦꯖ ꯑꯣꯏꯅꯅꯕ ꯃꯆꯥꯛ ꯇꯥꯁꯤꯟ ꯈꯣꯝꯖꯤꯟꯈꯤꯕ ꯑꯣꯖꯥꯁꯤꯡ ꯂꯣꯏꯅꯅ ꯂꯦꯡꯒ꯭ꯋꯦꯖ ꯀꯃꯤꯇꯤꯒꯤ ꯏꯆꯤꯟ ꯏꯅꯥꯎ ꯈꯨꯗꯤꯡꯃꯛꯄꯨ ꯋꯥꯃꯥꯒꯤ ꯃꯥꯏꯀꯩꯗꯒꯤ ꯍꯥꯏꯅꯤꯡꯉꯥꯏ ꯂꯩꯇꯅ ꯊꯥꯒꯠꯄ ꯐꯣꯡꯗꯣꯛꯆꯔꯤ꯫ ꯋꯥꯃꯥꯅ ꯂꯦꯡꯒ꯭ꯋꯦꯖ ꯗꯤꯄꯥꯔꯠꯃꯦꯟꯠꯀꯤ ꯃꯊꯛꯇ ꯃꯇꯝ ꯆꯥꯅ ꯏꯟꯗꯤꯌꯥꯒꯤ ꯃꯅꯨꯡ ꯆꯟꯅ ꯃꯅꯤꯄꯨꯔꯒꯤ ꯂꯣꯜ, ꯃꯤꯇꯩ ꯂꯣꯜ ꯑꯁꯤ ꯀ꯭ꯂꯥꯁꯤꯀꯦꯜ ꯂꯦꯡꯒ꯭ꯋꯦꯖꯇ ꯆꯟꯅꯅꯕ ꯃꯇꯝ ꯆꯥꯅ ꯊꯕꯛ ꯂꯧꯈꯠꯄꯤꯗꯦ ꯍꯥꯏꯗꯨꯅ ꯃꯃꯥꯡꯗ ꯑꯀꯟꯕ ꯋꯥꯐꯝ ꯀꯌꯥ ꯊꯝꯈꯤꯕ ꯑꯗꯨ ꯊꯕꯛ ꯑꯣꯏꯅ ꯃꯥꯏ ꯄꯥꯛꯅꯅꯕ ꯍꯣꯠꯅꯕꯗ ꯇꯉꯥꯏ ꯐꯗꯔꯕ ꯋꯥꯐꯝꯁꯤꯡ ꯑꯗꯨ ꯐꯣꯡꯗꯣꯛꯈꯤꯕꯅꯤ꯫ ꯉꯁꯤꯗꯤ ꯃꯇꯝ ꯆꯥꯅ ꯆꯦ ꯆꯥꯡ ꯈꯨꯗꯤꯡꯃꯛ ꯂꯣꯏꯁꯤꯟꯕꯤꯗꯨꯅ ꯑꯊꯨꯕꯗ ꯃꯔꯤ ꯂꯩꯅꯕ ꯂꯣꯏꯁꯪꯁꯤꯡꯗ ꯊꯥꯅꯅꯕ ꯇꯧꯔꯕꯅꯤꯅ ꯃꯃꯥꯡꯒꯤ ꯋꯥꯐꯝꯁꯤꯡ ꯀꯥꯎꯊꯣꯛꯅꯗꯨꯅ ꯃꯥꯡꯗ ꯇꯥꯗꯨꯅ ꯂꯩꯔꯤꯕ ꯀ꯭ꯂꯥꯁꯤꯀꯦꯜ ꯂꯦꯡꯒ꯭ꯋꯦꯖ ꯁꯟꯅꯅꯕ ꯍꯣꯠꯅꯕꯗ ꯄꯨꯝꯅꯃꯛꯅ ꯃꯥꯏ ꯑꯣꯟꯁꯤꯟꯃꯤꯟꯅꯗꯨꯅ ꯃꯥꯏ ꯄꯥꯛꯅꯅꯕ ꯍꯣꯠꯅꯃꯤꯟꯅꯔꯁꯤ꯫ ꯋꯥꯃꯥꯅ ꯂꯝꯗꯝ ꯑꯁꯤꯗ ꯑꯏꯕꯁꯤꯡꯅ ꯄꯨꯊꯣꯛꯂꯤꯕ ꯂꯥꯏꯔꯤꯛꯁꯤꯡ, ꯁꯨꯃꯥꯡ ꯀꯨꯝꯍꯩ, ꯐꯝꯕꯥꯛ ꯀꯨꯝꯍꯩ ꯑꯃꯗꯤ ꯏꯁꯩ ꯃꯌꯦꯛ ꯏꯔꯤꯕꯁꯤꯡ ꯑꯁꯤ ꯁꯤꯖꯤꯟꯅꯔꯤꯕ ꯋꯥꯍꯩꯁꯤꯡ ꯌꯥꯝꯅ ꯀꯨꯞꯅ ꯌꯦꯡꯁꯤꯜꯂꯦ꯫ ꯃꯁꯤꯒꯤ ꯃꯅꯨꯡ ꯆꯟꯅ ꯍꯧꯖꯤꯛ ꯍꯧꯖꯤꯛ ꯏꯕꯣꯌꯥꯏꯃ ꯁꯨꯃꯥꯡ ꯂꯤꯂꯥ ꯁꯪꯂꯦꯟꯗ ꯁꯥꯟꯅꯔꯤꯕ 50ꯁꯨꯕ All Manipur Sumang Lila Festival Manipur State Kala Academy ꯑꯅꯤꯅ ꯈꯨꯠꯁꯝꯅꯔꯒ ꯄꯨꯟꯅ ꯁꯤꯜꯂꯤꯕ ꯑꯁꯤꯗ ꯂꯣꯟꯌꯥꯟ ꯁꯤꯖꯤꯟꯅꯔꯤꯕ꯭ꯔꯥ ꯍꯥꯏꯗꯨꯅ ꯋꯥꯃꯥꯒꯤ ꯊꯧꯃꯤꯁꯤꯡꯅ ꯀꯨꯞꯅ ꯌꯦꯡꯁꯤꯜꯂꯤ꯫ ꯃꯁꯤꯒꯤꯗꯃꯛ ꯃꯅꯤꯄꯨꯔ ꯁ꯭ꯇꯦꯠ ꯀꯂꯥ ꯑꯦꯀꯥꯗꯃꯤꯒꯤ ꯃꯥꯏꯀꯩꯗꯒꯤ ꯋꯥꯃꯥꯗ ꯀꯝꯄ꯭ꯂꯤꯃꯦꯟꯇꯔꯤ ꯀꯥꯔꯗ ꯄꯤꯕꯤꯔꯛꯈꯤꯕꯅꯤ꯫ ꯑꯗꯨꯕꯨ ꯍꯧꯖꯤꯛꯇꯤ ꯁꯨꯃꯥꯡ ꯀꯨꯝꯍꯩ ꯆꯥꯗ 90ꯗꯤ ꯂꯣꯟꯌꯥꯟ ꯁꯤꯖꯤꯟꯅꯕꯒꯤ ꯆꯥꯡꯗꯤ ꯍꯟꯊꯔꯦ ꯍꯥꯏꯅ ꯂꯧꯕ ꯌꯥꯔꯦ꯫ ꯃꯈꯥ ꯇꯥꯅ ꯃꯤꯠꯌꯦꯡ ꯆꯪꯕ ꯍꯧꯔꯒꯅꯤ꯫ ꯃꯁꯤꯗ ꯃꯤꯌꯥꯝꯅ ꯃꯇꯦꯡ ꯄꯥꯡꯕꯤꯌꯨ ꯍꯥꯏꯅ ꯆꯦꯔꯣꯜ ꯑꯁꯤꯅ ꯃꯈꯥ ꯇꯥꯅ ꯐꯣꯡꯗꯣꯔꯛꯂꯤ꯫ ꯇꯔꯦꯠꯁꯨꯕ ꯀꯤꯃꯥꯛꯁ ꯐꯦꯂꯤꯁꯤꯇꯦꯁꯟ ꯁꯦꯔꯃꯣꯅꯤ ꯄꯥꯡꯊꯣꯛꯈ꯭ꯔꯦ꯫ ꯃꯍꯩꯂꯣꯏꯁꯪꯁꯤꯡꯅ ꯊꯥꯡ ꯇꯥꯒꯤ ꯁꯕꯖꯦꯛ ꯍꯥꯞꯆꯤꯟꯕꯤꯌꯨ꯫ ꯂꯩꯉꯥꯛꯅꯁꯨ ꯃꯇꯤꯛ ꯆꯥꯕ ꯊꯥꯡ ꯇꯥꯒꯤ ꯑꯣꯖꯥ ꯍꯥꯞꯄꯤꯌꯨ, ꯀꯤꯃꯥꯛꯁ꯫ Kanglei Indigenous Martial Arts and Cultural Society, ꯀꯤꯃꯥꯛꯁꯅ ꯁꯤꯟꯗꯨꯅ ꯇꯔꯦꯠꯁꯨꯕ ꯀꯤꯃꯥꯛꯁ ꯐꯦꯂꯤꯁꯤꯇꯦꯁꯟ ꯁꯦꯔꯃꯣꯅꯤꯒꯤ ꯊꯧꯔꯝ ꯉꯁꯤ ꯏꯝꯐꯥꯜꯒꯤ JN Manipur dance ꯑꯦꯀꯥꯗꯃꯤꯗ ꯄꯥꯡꯊꯣꯛꯈ꯭ꯔꯦ꯫ ꯊꯧꯔꯝ ꯑꯗꯨꯗ ꯃꯅꯤꯄꯨꯔ ꯌꯨꯅꯤꯚꯔꯁꯤꯇꯤ ꯑꯣꯐ ꯀꯜꯆꯔꯒꯤ ꯚꯥꯏꯁ ꯆꯥꯟꯁꯦꯂꯔ ꯄ꯭ꯔꯣꯐꯦꯁꯔ ꯄꯥꯎꯅꯝ ꯒꯨꯅꯦꯟꯗ꯭ꯔꯣꯅ ꯑꯊꯣꯏꯕ ꯃꯤꯊꯨꯡ, ꯀꯤꯃꯥꯛꯁꯀꯤ ꯄ꯭ꯔꯁꯤꯗꯦꯟꯠ ꯅꯤꯡꯊꯧꯖꯝ ꯑꯖꯤꯠ ꯀꯨꯃꯥꯔꯅ ꯊꯧꯔꯝ ꯃꯄꯨ, ꯀꯣꯁꯦꯝꯒꯤ ꯆꯤꯌꯔꯃꯦꯟ ꯗꯣꯛꯇꯔ CH ꯁꯔꯠ ꯑꯃꯁꯨꯡ ꯕꯣꯁꯦꯝꯒꯤ ꯆꯤꯌꯔꯃꯦꯟ ꯑꯈꯥꯝ ꯖꯣꯏꯀꯨꯃꯥꯔ ꯑꯅꯤꯅ ꯑꯈꯟꯅꯕ ꯃꯤꯊꯨꯡꯁꯤꯡ ꯑꯣꯏꯅ ꯐꯝꯕꯥꯛꯇ ꯂꯦꯡꯁꯤꯟꯈꯤ꯫ ꯊꯧꯔꯝꯒ ꯃꯔꯤ ꯂꯩꯅꯅ ꯀꯤꯃꯥꯛꯁꯀꯤ ꯁꯦꯀ꯭ꯔꯦꯇꯔꯤ ꯖꯦꯅꯔꯦꯜ ꯊꯥꯡꯖꯝ ꯁꯨꯔꯖ ꯃꯤꯊꯩꯅ ꯍꯥꯏ, ꯊꯧꯔꯝ ꯑꯁꯤ ꯍꯧꯈꯤꯕ ꯀꯨꯝꯖꯥ 2016ꯇꯒꯤ ꯉꯁꯤ ꯐꯥꯎꯕ ꯂꯦꯞꯇꯅ ꯆꯠꯊꯔꯛꯂꯤ꯫ ꯊꯧꯔꯝ ꯑꯁꯤ ꯃꯔꯨꯑꯣꯏꯅ ꯀ꯭ꯂꯥꯁ 10 ꯑꯃꯗꯤ 12ꯇ ꯃꯥꯏ ꯄꯥꯛꯂꯛꯈ꯭ꯔꯕ ꯊꯥꯡ ꯇꯥꯒꯤ ꯃꯍꯩꯔꯣꯏꯁꯤꯡ, ꯂꯣꯏꯅꯅ ꯍꯟꯗꯛꯇ ꯏꯟꯗꯤꯌꯥ ꯌꯨꯊ ꯒꯦꯝꯗ ꯁꯔꯨꯛ ꯌꯥꯔꯨꯕ ꯁꯥꯟꯅꯔꯣꯏꯁꯤꯡꯕꯨ ꯇꯔꯥꯝꯅ ꯑꯣꯛꯇꯨꯅ ꯄꯨꯛꯅꯤꯡ ꯊꯧꯒꯠꯄꯅꯤ꯫ ꯃꯍꯥꯛꯅ ꯍꯥꯏ, ꯂꯝꯗꯝ ꯑꯁꯤꯒꯤ ꯃꯍꯩꯂꯣꯏꯁꯪꯁꯤꯡꯅ ꯊꯥꯡ ꯇꯥꯒꯤ ꯁꯕꯖꯦꯛ ꯑꯁꯤ ꯍꯥꯞꯆꯤꯟꯕꯤꯌꯨ, ꯁꯕꯖꯦꯛ ꯑꯁꯤ ꯍꯥꯞꯆꯤꯟꯕꯗꯨꯅ ꯊꯛꯁꯤ ꯈꯥꯁꯤ ꯂꯩꯕ, ꯊꯧꯒꯜꯂꯣꯟ ꯈꯪꯕ, ꯃꯌꯥꯏ ꯀꯥꯕ ꯆꯤꯟꯖꯥꯛ ꯆꯥꯗꯕ ꯃꯍꯩꯔꯣꯏꯁꯤꯡ ꯁꯦꯝꯕꯗ ꯂꯝꯗꯝ ꯑꯁꯤꯒꯤ ꯃꯍꯩꯂꯣꯏꯁꯪꯁꯤꯡꯅ ꯃꯇꯦꯡ ꯄꯥꯡꯕꯤꯌꯨ꯫ ꯃꯅꯤꯄꯨꯔ ꯂꯩꯉꯥꯛꯅꯁꯨ ꯒꯚꯔꯟꯃꯦꯟꯠꯀꯤ ꯁ꯭ꯀꯨꯜꯁꯤꯡꯗ ꯃꯇꯤꯛ ꯆꯥꯕ ꯊꯥꯡ ꯇꯥꯒꯤ ꯑꯣꯖꯥꯁꯤꯡ ꯍꯥꯞꯆꯤꯟꯕꯤꯗꯨꯅ ꯃꯍꯩ ꯑꯁꯤ ꯃꯅꯤꯄꯨꯔꯒꯤ ꯀꯥꯆꯤꯟ ꯀꯣꯌꯥ ꯁꯤꯟꯕ ꯊꯨꯡꯅ ꯁꯟꯗꯣꯛꯄꯗ ꯃꯄꯨꯡ ꯐꯥꯍꯟꯕꯤꯌꯨ ꯍꯥꯏꯈꯤ꯫ ꯃꯈꯥ ꯇꯥꯔꯛꯄ ꯑꯇꯣꯞꯄ ꯄꯥꯎꯗ, ꯗ꯭ꯔꯒꯀ ꯃꯔꯤ ꯂꯩꯅꯕ ꯈꯨꯗꯤꯡꯃꯛ ꯁꯤꯕꯒꯤ ꯆꯩꯔꯥꯛ ꯄꯤꯗꯨꯅ ꯂꯥꯛꯂꯤ, ꯄꯤꯈꯤꯒꯅꯤ, NRFM꯫ National Revolutionary Front Manipur, NRFMꯅ ꯋꯥꯔ ꯑꯣꯟ ꯗ꯭ꯔꯒꯁꯀꯤ ꯃꯇꯥꯡꯗ ꯋꯥꯐꯝ ꯀꯌꯥ ꯐꯣꯡꯗꯣꯔꯛꯂꯤ꯫ ꯍꯤꯔꯝ ꯑꯁꯤꯒ ꯃꯔꯤ ꯂꯩꯅꯅ ꯑꯥꯏꯟꯅ ꯊꯤꯡꯈ꯭ꯔꯕ NRFMꯒꯤ ꯏꯟꯐꯣꯔꯃꯦꯁꯟ ꯑꯦꯟ ꯄꯕ꯭ꯂꯤꯁꯤꯇꯤ ꯁꯦꯀ꯭ꯔꯦꯇꯔꯤ ꯁꯅꯥꯖꯥꯎꯕ ꯃꯤꯇꯩꯅ ꯊꯥꯗꯣꯔꯛꯄ ꯆꯦꯔꯣꯜ ꯑꯃꯅ ꯍꯥꯏ, ꯋꯥꯔ ꯑꯣꯟ ꯗ꯭ꯔꯒꯁ ꯋꯥꯍꯩ ꯑꯁꯤꯗꯒꯤ ꯂꯥꯟꯕ ꯍꯧꯔꯕ꯭ꯔꯥ? NRFMꯅ ꯗ꯭ꯔꯒꯁꯀ ꯃꯔꯤ ꯂꯩꯅꯕ ꯁꯤꯕꯒꯤ ꯆꯩꯔꯥꯛ ꯄꯤꯗꯨꯅ ꯂꯥꯛꯂꯤ꯫ ꯂꯦꯞꯇꯅ ꯄꯤꯈꯤꯒꯅꯤ꯫ ꯋꯥꯔ ꯑꯣꯟ ꯗ꯭ꯔꯒꯁ ꯃꯅꯤꯄꯨꯔꯗ ꯁꯤꯜꯂꯤꯕ ꯗ꯭ꯔꯒꯀꯤ ꯑꯀꯟꯕ ꯅꯣꯡꯁꯤꯠ ꯑꯁꯤꯒꯤ ꯃꯊꯛꯇ ꯆꯤꯐ ꯃꯤꯅꯤꯁꯇꯔꯅ ꯂꯥꯎꯊꯣꯛꯂꯤꯕ ꯋꯥꯔ ꯑꯣꯟ ꯗ꯭ꯔꯒ ꯍꯥꯏꯕ ꯃꯤꯡꯊꯣꯟ ꯑꯁꯤꯗꯒꯤ ꯂꯥꯟꯕ ꯍꯧꯔꯕ꯭ꯔꯥ? ꯂꯥꯟ ꯍꯥꯏꯕꯁꯤ ꯌꯦꯛꯅꯕꯒ ꯃꯥꯌꯣꯛꯅꯕ, ꯍꯤꯡ ꯇꯥꯅꯕ, ꯊꯋꯥꯏ ꯊꯥꯗꯣꯛꯅꯕ ꯑꯁꯤꯕꯨ ꯑꯣꯏ ꯍꯥꯏꯅ ꯂꯩꯉꯥꯛꯅ ꯂꯥꯎꯊꯣꯛꯂꯤꯕ ꯂꯥꯟ ꯑꯁꯤꯗꯤ ꯀꯔꯝꯕ ꯃꯈꯜꯅꯣ ꯍꯥꯏꯕꯗ ꯈꯔ ꯂꯨꯅ ꯊꯣꯛꯂꯤ꯫ ꯀꯩꯅꯣ ꯈꯣꯠꯄꯗ ꯈꯨꯖꯤꯟ ꯃꯃꯤ ꯇꯥꯗꯕ ꯑꯣꯏꯒꯗ꯭ꯔꯥ? ꯃꯥꯂꯦꯝꯒꯤ ꯂꯩꯕꯥꯛ ꯈꯨꯗꯤꯡꯃꯛꯇ ꯗ꯭ꯔꯒꯀꯤ ꯃꯥꯌꯣꯛꯇ ꯂꯥꯟ ꯆꯠꯊꯗꯨꯅ ꯂꯥꯛꯅꯔꯤ꯫ ꯃꯅꯤꯄꯨꯔꯗꯁꯨ ꯆꯤꯐ ꯃꯤꯅꯤꯁꯇꯔꯅ ꯗ꯭ꯔꯒꯀꯤ ꯃꯊꯛꯇ ꯂꯥꯟ ꯂꯥꯎꯊꯣꯛꯈꯤ꯫ ꯃꯦꯗꯤꯌꯥꯕꯨ ꯑꯃꯠꯇ ꯉꯥꯏꯔꯕ ꯈꯨꯠꯂꯥꯏ ꯑꯣꯏꯅ ꯑꯉꯛꯄ ꯃꯑꯣꯡꯗ ꯁꯤꯖꯤꯟꯅꯔꯤ꯫ ꯑꯩꯈꯣꯏ ꯈꯨꯟꯅꯥꯏ ꯑꯁꯤꯗ ꯗ꯭ꯔꯒ ꯂꯥꯟꯅ ꯁꯤꯖꯤꯟꯅꯕ ꯇꯧꯍꯜꯂꯣꯏ ꯍꯥꯏꯗꯨꯅ ꯂꯦꯞꯇꯅ ꯂꯥꯎꯔꯤ꯫ ꯑꯗꯨꯕꯨ ꯏꯟꯗꯤꯌꯥ ꯂꯩꯉꯥꯛꯀꯤ ꯑꯔꯣꯟꯕ ꯑꯦꯖꯦꯟ ꯑꯃ ꯌꯥꯎꯕꯅ ꯏꯔꯝꯗꯝ ꯑꯁꯤꯗ ꯗ꯭ꯔꯒ ꯊꯤꯡꯕ ꯏꯟꯗꯤꯌꯥ ꯂꯩꯉꯥꯛꯀꯤ ꯃꯈꯥꯗ ꯇꯧꯕ ꯂꯥꯟ ꯑꯣꯏꯕ ꯃꯔꯝꯅ ꯃꯨꯊꯠꯄꯗꯤ ꯂꯥꯏꯔꯗꯅ ꯍꯦꯟꯒꯠꯂꯛꯂꯤ꯫ ꯆꯍꯤ ꯑꯁꯤꯒꯤ ꯃꯥꯔꯆ 20ꯗ ꯂꯨꯄꯥ ꯀ꯭ꯔꯣꯔ 182ꯒꯤ ꯑꯣꯏꯒꯗꯕ ꯗ꯭ꯔꯒ ꯐꯥꯈꯤ꯫ ꯁꯦꯟꯐꯝ ꯑꯗꯨ ꯁ꯭ꯇꯦꯠ ꯔꯦꯚꯤꯅ꯭ꯌꯨꯗ ꯍꯥꯞꯆꯤꯟꯒꯅꯤ ꯍꯥꯏꯈꯤ꯫ ꯃꯗꯨꯗ ꯅꯠꯇꯦ, ꯑꯗꯨꯕꯨ ꯈꯥꯡꯕ ꯉꯝꯗꯦ꯫ ꯄꯨꯝꯅꯃꯛ ꯃꯦꯗꯤꯌꯥꯒꯤ ꯊꯣꯡꯗ ꯁꯥꯟꯅꯕ ꯁꯨꯃꯥꯡ ꯀꯨꯝꯍꯩ ꯉꯥꯛꯇ ꯃꯥꯜꯂꯦ꯫ ꯃꯈꯥ ꯇꯥꯔꯛꯄ ꯑꯇꯣꯞꯄ ꯏꯗꯤꯇꯣꯔꯤꯌꯦꯜꯒꯤ ꯀꯂꯝ ꯑꯃꯗ, ꯇꯨꯡꯒꯤ ꯖꯥꯇꯤꯒꯤ ꯌꯨꯝꯕꯤꯔꯦꯜꯁꯤꯡ ꯀꯟꯕꯗ ꯊꯧꯗꯥꯡ ꯂꯧꯃꯤꯟꯅꯁꯤ꯫ ꯁꯔꯀꯥꯔ ꯑꯃꯁꯨꯡ ꯃꯩꯔꯥ ꯄꯥꯏꯕꯤ ꯌꯥꯎꯅ ꯇꯣꯉꯥꯟ ꯇꯣꯉꯥꯟꯕ ꯂꯅꯥꯏ ꯂꯨꯞꯁꯤꯡꯅ ꯅꯤꯁꯥꯒꯤ ꯃꯥꯌꯣꯛꯇ ꯈꯣꯡꯖꯪ ꯆꯪꯁꯤꯟꯗꯨꯅ ꯅꯤꯁꯥ ꯊꯤꯡꯅꯅꯕ ꯍꯣꯠꯅꯔꯕꯁꯨ, ꯂꯝꯗꯝ ꯑꯁꯤꯗ ꯅꯤꯁꯥ ꯌꯣꯟꯕ ꯑꯃꯗꯤ ꯆꯥꯕꯒꯤ ꯆꯥꯡ ꯌꯥꯝꯅ ꯋꯥꯡꯈꯠꯂꯛꯂꯤ꯫ ꯃꯅꯤꯄꯨꯔ ꯁꯔꯀꯥꯔꯅ ꯁꯤꯚꯤꯜ ꯄꯨꯂꯤꯁ ꯌꯥꯎꯅ ꯗꯤꯁꯇ꯭ꯔꯤꯛꯁꯤꯡꯗ ꯂꯩꯔꯤꯕ ꯅꯥꯞꯅ ꯍꯧꯖꯤꯛ ꯇꯝꯊꯤꯔꯕ ꯅꯤꯁꯥ ꯍꯦꯔꯣꯏꯟ ꯅꯝꯕꯔ 4 ꯊꯤꯡꯅꯅꯕ ꯑꯀꯛꯅꯕ ꯊꯧꯔꯥꯡ ꯑꯃꯒꯤ ꯃꯈꯥꯗ ꯅꯤꯁꯥ ꯌꯣꯟꯕ ꯑꯃꯁꯨꯡ ꯆꯥꯕ ꯐꯥꯕꯒꯤ ꯊꯕꯛ ꯆꯠꯊꯔꯤ꯫ ꯃꯣꯔꯦꯔꯣꯝꯗꯒꯤ ꯄꯨꯁꯤꯜꯂꯛꯄ ꯍꯦꯔꯣꯏꯟ ꯅꯝꯕꯔ 4 ꯌꯥꯎꯅ ꯅꯤꯁꯥꯒꯤ ꯄꯣꯠꯂꯝꯁꯤꯡ ꯐꯥꯕꯒꯤ ꯆꯥꯡꯁꯨ ꯌꯥꯝꯅ ꯋꯥꯡꯂꯤ꯫ ꯑꯗꯨꯕꯨ ꯅꯤꯁꯥ ꯌꯣꯟꯕ ꯃꯤꯑꯣꯏꯁꯤꯡ ꯐꯥꯔꯕꯁꯨ ꯑꯥꯏꯟꯒꯤ ꯑꯣꯏꯕ ꯃꯇꯤꯛ ꯆꯥꯕ ꯗꯟꯗꯤ ꯃꯇꯝ ꯆꯥꯅ ꯄꯤꯕ ꯉꯝꯗꯅ ꯂꯩꯔꯦ꯫ ꯃꯁꯤ ꯃꯔꯨꯑꯣꯏꯅ ꯅꯤꯁꯥꯒꯤ ꯀꯔꯕꯥꯔ ꯇꯧꯔꯤꯕ ꯃꯤꯑꯣꯏꯁꯤꯡꯒꯤ ꯃꯔꯨꯝꯗ ꯁꯔꯀꯥꯔꯒꯤ ꯁꯛꯇꯤ ꯄꯥꯏꯕ ꯃꯤꯑꯣꯏꯁꯤꯡ ꯌꯥꯎꯔꯕꯅꯤ ꯍꯥꯏꯕꯒꯤ ꯆꯤꯡꯅꯕ ꯃꯤꯌꯥꯝꯒꯤ ꯊꯃꯣꯏꯗ ꯅꯨꯡꯅꯥꯡꯕ ꯐꯥꯎꯔꯤ꯫ ꯉꯁꯤ ꯉꯁꯤꯃꯛ ꯏꯝꯐꯥꯜ ꯏꯁ ꯑꯃꯁꯨꯡ ꯋꯦꯁꯀꯤ ꯅꯥꯔꯀꯣꯇꯤꯛ ꯁꯦꯜꯒꯤ ꯃꯈꯥꯗ ꯂꯨꯄꯥ ꯀ꯭ꯔꯣꯔ ꯈꯨꯖꯤꯡ ꯑꯣꯏꯕ ꯍꯦꯔꯣꯏꯟ ꯅꯝꯕꯔ 4 ꯌꯥꯎꯅ ꯅꯤꯁꯥ ꯃꯈꯜ ꯀꯌꯥꯁꯨ ꯂꯦꯞꯇꯅ ꯐꯥꯒꯠꯂꯤ꯫ ꯁꯔꯀꯥꯔꯒꯤ ꯑꯀꯟꯕ ꯄꯥꯎꯇꯥꯛ ꯃꯇꯨꯡ ꯏꯟꯅ ꯒ꯭ꯔꯦꯇꯔ ꯏꯝꯐꯥꯜ ꯃꯅꯨꯡꯗ ꯂꯩꯕ ꯅꯤꯁꯥ ꯌꯣꯟꯐꯝ ꯑꯃꯗꯤ ꯆꯥꯕ ꯃꯐꯝꯁꯤꯡꯗ ꯂꯦꯞꯇꯅ ꯑꯀꯟꯕ ꯗ꯭ꯔꯥꯏꯚ ꯆꯠꯊꯗꯨꯅ ꯐꯥꯕꯒꯤ ꯊꯕꯛꯁꯨ ꯆꯠꯊꯔꯤ꯫ ꯃꯃꯥꯡꯗ ꯊꯣꯛꯈꯤꯗ꯭ꯔꯤꯕ ꯃꯑꯣꯡꯗ ꯍꯧꯖꯤꯛ ꯍꯧꯖꯤꯛ ꯂꯣꯀꯦꯜ ꯌꯨ ꯌꯣꯟꯐꯝꯁꯤꯡꯗꯁꯨ ꯑꯀꯟꯕ ꯗ꯭ꯔꯥꯏꯚ ꯆꯠꯊꯗꯨꯅ ꯅꯤꯁꯥ ꯌꯣꯟꯕ ꯆꯥꯕꯁꯤꯡ ꯐꯥꯕꯒꯤ ꯊꯕꯛꯁꯨ ꯀꯟꯅ ꯆꯪꯁꯤꯜꯂꯤ꯫ ꯏꯀꯨꯏ ꯀꯨꯏꯗꯅ ꯏꯝꯐꯥꯜ ꯋꯦꯁꯀꯤ ꯃꯌꯥꯡ ꯏꯝꯐꯥꯜ ꯄꯨꯂꯤꯁ ꯁ꯭ꯇꯦꯁꯟꯒꯤ ꯃꯅꯨꯡ ꯆꯟꯅ ꯂꯩꯕ ꯑꯣꯏꯅꯥꯝ ꯁꯥꯋꯨꯝꯕꯨꯡꯗꯒꯤ ꯃꯤꯑꯣꯏ ꯈꯔꯅ ꯃꯌꯥꯡ ꯏꯝꯐꯥꯜꯗ ꯂꯩꯕ ꯀꯕꯨꯏ ꯈꯨꯜ ꯑꯃꯗ ꯁꯨꯡꯕ ꯂꯣꯀꯦꯜ ꯌꯨ ꯊꯛꯂꯨꯕꯗꯒꯤ ꯃꯤꯑꯣꯏ 40 ꯍꯦꯟꯅ ꯂꯥꯏꯀꯠꯅꯕꯒꯤ ꯃꯅꯨꯡꯗ ꯃꯤꯑꯣꯏ ꯃꯌꯦꯛ ꯃꯉꯥ ꯂꯩꯈꯤꯗ꯭ꯔꯦ꯫ ꯊꯧꯗꯣꯛ ꯑꯗꯨꯗ ꯆꯦꯟꯅꯕ ꯌꯨ ꯁꯨꯡꯕ ꯏꯃꯨꯡ ꯑꯃꯒꯤ ꯃꯤꯑꯣꯏ ꯑꯅꯤꯁꯨ ꯄꯨꯂꯤꯁ ꯀꯁꯇꯗꯤꯗ ꯂꯩꯔꯤ꯫ ꯍꯧꯖꯤꯛ ꯊꯧꯗꯣꯛ ꯑꯗꯨꯗ ꯑꯣꯏꯅꯥꯝ ꯁꯥꯋꯨꯝꯕꯨꯡꯒꯤ ꯃꯤꯑꯣꯏꯅ ꯊꯛꯂꯕ ꯌꯨ ꯑꯗꯨꯒꯤ ꯁꯦꯝꯄꯜ ꯊꯥꯗꯨꯅ ꯌꯦꯡꯂꯨꯕꯗ ꯍꯨ ꯌꯥꯎꯕ ꯄꯣꯠꯁꯛ ꯈꯔ ꯊꯦꯡꯅꯔꯦ ꯍꯥꯏꯕꯒꯤ ꯋꯥꯐꯝ ꯂꯥꯛꯂꯤ꯫ ꯃꯈꯥ ꯇꯥꯅ ꯂꯝꯗꯝ ꯑꯁꯤꯒꯤ ꯀꯕꯨꯏ ꯈꯨꯜꯗ ꯁꯨꯡꯂꯤꯕ ꯇꯣꯉꯥꯟ ꯇꯣꯉꯥꯟꯕ ꯌꯨꯁꯤꯡꯒꯤ ꯁꯦꯝꯄꯜꯁꯤꯡ ꯂꯧꯗꯨꯅ ꯇꯦꯁ ꯇꯧꯕꯗ ꯃꯤꯑꯣꯏꯕꯅ ꯁꯤꯖꯤꯟꯅꯕꯗ ꯁꯣꯛꯄ ꯃꯤꯊꯥꯂꯣꯟꯒꯤ ꯆꯥꯡ ꯌꯥꯎꯔꯦ ꯍꯥꯏꯕꯒꯤ ꯋꯥꯐꯝꯁꯨ ꯂꯥꯛꯂꯤ꯫ ꯑꯣꯏꯔꯛꯂꯤꯕ ꯐꯤꯕꯝ ꯑꯁꯤꯗ ꯀꯕꯨꯏ ꯈꯨꯜꯁꯤꯡꯗ ꯁꯨꯡꯂꯤꯕ ꯃꯤꯌꯥꯝꯅ ꯄꯥꯝꯅ ꯊꯛꯅꯔꯤꯕ ꯌꯨ ꯑꯁꯤ ꯀꯗꯥꯏ ꯐꯥꯎꯕ ꯑꯩꯈꯣꯏꯒꯤ ꯍꯛꯆꯥꯡꯗ ꯁꯣꯛꯅꯤꯡꯉꯥꯏ ꯑꯣꯏꯕ ꯅꯠꯇ꯭ꯔꯒꯅ ꯑꯣꯏꯗꯕ ꯍꯥꯏꯕ ꯑꯗꯨ ꯌꯥꯝꯅ ꯃꯃꯨꯠ ꯇꯥꯅ ꯊꯤꯖꯤꯟꯕ ꯗꯔꯀꯥꯔ ꯑꯣꯏꯔꯦ꯫ ꯃꯅꯤꯄꯨꯔꯗ ꯌꯨ ꯊꯛꯄꯗꯒꯤ ꯁꯤꯈꯤꯕ ꯃꯤꯒꯤ ꯃꯁꯤꯡ ꯑꯁꯨꯛꯀꯤ ꯃꯇꯤꯛ ꯌꯥꯝꯈ꯭ꯔꯦ꯫ ꯑꯗꯨꯒ ꯍꯧꯖꯤꯛꯁꯨ ꯃꯤꯑꯣꯏ ꯆꯥ ꯀꯌꯥ ꯌꯨ ꯊꯛꯄꯗꯒꯤ ꯆꯥꯛꯈꯥꯎ ꯁꯣꯛꯄ, ꯂꯤꯚꯔ ꯁꯣꯛꯄ ꯌꯥꯎꯅ ꯃꯈꯜ ꯃꯈꯥ ꯀꯌꯥꯒꯤ ꯂꯥꯏꯅꯥ ꯅꯥꯗꯨꯅ ꯑꯋꯥꯕ ꯀꯌꯥ ꯃꯥꯌꯣꯛꯅꯔꯤꯕꯅꯤ꯫ ꯃꯔꯝ ꯑꯗꯨꯅ ꯂꯝꯗꯝ ꯑꯁꯤꯗ ꯅꯤꯁꯥꯒꯤ ꯃꯥꯌꯣꯛꯇ ꯁꯔꯀꯥꯔꯅ ꯑꯀꯟꯕ ꯋꯥꯔꯦꯞ ꯑꯃ ꯂꯧꯗꯨꯅ ꯅꯤꯁꯥ ꯊꯤꯡꯅꯅꯕ ꯍꯣꯠꯅꯕ ꯍꯥꯏꯕꯁꯤ ꯌꯥꯝꯅ ꯃꯔꯨ ꯑꯣꯏꯔꯤ꯫ ꯃꯅꯤꯄꯨꯔꯒꯤ ꯇꯣꯉꯥꯟ ꯇꯣꯉꯥꯟꯕ ꯀꯕꯨꯏ ꯈꯨꯜꯁꯤꯡꯗ ꯁꯨꯡꯂꯤꯕ ꯌꯨ ꯑꯁꯤ ꯊꯤꯡꯅꯅꯕ ꯈꯣꯡꯖꯪ ꯀꯌꯥ ꯆꯪꯁꯤꯟꯕ ꯂꯩꯈ꯭ꯔꯕꯁꯨ ꯙꯔꯃꯒꯤ ꯑꯣꯏꯕ ꯍꯥꯏꯕ ꯋꯥꯐꯝꯗ ꯈꯨꯗꯣꯡꯆꯥꯕ ꯂꯧꯗꯨꯅ ꯊꯤꯡꯕ ꯉꯝꯗ꯭ꯔꯤ꯫ ꯀꯕꯨꯏ ꯏꯆꯤꯜ ꯏꯅꯥꯎꯁꯤꯡꯅꯁꯨ ꯙꯔꯃꯒꯤ ꯃꯤꯡꯗ ꯌꯨ ꯁꯨꯡꯕ ꯑꯃꯗꯤ ꯌꯨ ꯌꯣꯟꯕꯒꯤ ꯊꯕꯛ ꯑꯁꯤ ꯇꯨꯡꯒꯤ ꯈꯨꯟꯅꯥꯏ ꯑꯁꯤꯒꯤ ꯃꯤꯔꯣꯜꯒꯤꯗꯃꯛ ꯈꯜꯂꯒ ꯄꯨꯟꯅ ꯚꯥꯞ ꯇꯥꯃꯤꯟꯅꯕ ꯑꯃ ꯆꯪꯏ꯫ ꯅꯠꯇ꯭ꯔꯕꯗꯤ ꯁꯔꯀꯥꯔ ꯅꯠꯇ꯭ꯔꯒꯅ ꯂꯅꯥꯏ ꯂꯨꯞꯁꯤꯡꯅ ꯌꯨ ꯊꯤꯡꯅꯅꯕ ꯍꯣꯠꯅꯕ ꯍꯥꯏꯕꯁꯤ ꯑꯔꯨꯕ ꯐꯤꯕꯝ ꯑꯃ ꯑꯣꯏꯒꯗꯧꯔꯤ꯫ ꯙꯔꯃꯒꯤ ꯃꯤꯡꯗ ꯈꯨꯗꯣꯡꯆꯥꯕ ꯂꯧꯗꯨꯅ ꯌꯨ ꯁꯨꯡꯕ ꯑꯃꯗꯤ ꯌꯣꯟꯕꯒꯤ ꯊꯕꯛ ꯑꯁꯤ ꯇꯣꯛꯅꯅꯕ ꯑꯩꯈꯣꯏ ꯄꯨꯟꯅ ꯚꯥꯞ ꯇꯥꯃꯤꯟꯅꯗꯨꯅ ꯇꯨꯡꯒꯤ ꯌꯨꯝꯕꯤ ꯑꯣꯏꯒꯗꯧꯔꯤꯕ ꯅꯍꯥꯔꯣꯜꯁꯤꯡꯕꯨ ꯀꯟꯅꯅꯕ ꯍꯣꯠꯅꯁꯤ꯫ ꯑꯔꯣꯏꯕꯗ ꯀꯟꯇꯦꯟꯠꯁꯤꯡ ꯑꯁꯤꯒꯤ ꯃꯔꯨꯑꯣꯏꯕ ꯄꯥꯎ ꯈꯔ ꯑꯁꯤꯕꯨ ꯄꯥꯎꯗꯝꯖꯔꯤꯕ ꯃꯅꯤꯄꯨꯔ ꯂꯣꯀꯦꯜ ꯅ꯭ꯌꯨꯁ ꯌꯨꯇꯨꯕ ꯆꯦꯅꯦꯜ ꯑꯁꯤꯗꯒꯤ ꯌꯦꯡꯕꯤꯔꯤꯕ ꯄꯨꯝꯅꯃꯛꯄꯨ ꯊꯥꯒꯠꯆꯔꯤ꯫ ꯆꯦꯅꯦꯜ ꯑꯁꯤꯅ ꯑꯗꯣꯝꯗ ꯀꯥꯟꯅꯔꯕꯗꯤ ꯁꯕꯁꯀ꯭ꯔꯥꯏꯕ ꯇꯧꯕꯤꯗ꯭ꯔꯤꯕꯁꯤꯡꯅ ꯁꯕꯁꯀ꯭ꯔꯥꯏꯕ ꯇꯧꯕꯤꯔꯝꯃꯨ, ꯂꯣꯏꯅꯅ ꯂꯥꯏꯛ ꯑꯦꯟ ꯁꯤꯌꯔ ꯇꯧꯕꯁꯨ ꯀꯥꯎꯕꯤꯒꯅꯨ꯫ ꯄꯨꯝꯅꯃꯛꯄꯨ ꯑꯃꯨꯛ ꯍꯟꯅ ꯊꯥꯒꯠꯆꯔꯤ꯫